ꯁꯥꯏꯟ ꯇꯧꯕ ꯐꯩꯀꯣ꯫ ꯁꯤ ꯐꯠꯇ꯭ꯔꯣ? ꯐꯩ꯫ ꯍꯜꯂꯣ ꯃꯌꯥꯝ, ꯍꯜꯂꯣ꯫ ꯑꯝꯇ ꯉꯥꯏꯈꯣ, ꯑꯝꯇ ꯉꯥꯏꯈꯣ, ꯃꯤ ꯑꯃ꯫ ꯑꯩꯈꯣꯏ ꯑꯕꯣꯕꯤꯁꯤꯗ ꯄ꯭ꯔꯤꯡ ꯄ꯭ꯔꯤꯡ ꯆꯣꯡꯉꯤ ꯀꯟꯅ꯫ ꯆꯥ! ꯍꯥꯏ ꯑꯝꯇ ꯍꯥꯏꯖꯤꯜꯂꯣ꯫ ꯍꯥꯏ꯫ ꯍꯜꯂꯣ, ꯍꯜꯂꯣ, ꯍꯜꯂꯣ ꯃꯌꯥꯝ꯫ ꯍꯥꯏ, ꯍꯥꯏ꯫ ꯌꯥꯏꯐꯕ ꯊꯣꯛꯐꯝ꯫ ꯍꯥꯏ, ꯍꯥꯏ, ꯌꯥꯏꯐꯕ꯫ SK ꯀꯣꯟꯁ꯫ ꯍꯥꯏ꯫ ꯃꯌꯥꯝ, ꯍꯦꯄꯤ ꯍꯣꯂꯤ, ꯍꯦꯄꯤ ꯍꯣꯂꯤ꯫ ꯃꯥꯂꯦꯝ, ꯍꯥꯏ, ꯍꯥꯏ꯫ ꯃꯣꯂꯤ ꯑꯣꯏꯅꯥꯝ, happy Holi to you and your family. Thank you, Molly. Same to you. Sikkim ꯌꯧꯔꯕꯣ, ꯏꯌꯥꯝꯕ? ꯌꯧꯔꯦ, ꯌꯧꯔꯦ꯫ ꯅꯍꯥꯟ ꯌꯧꯔꯦ꯫ I love from Singapore. Thank you. Thank you. Amarjit. ꯃꯈꯨꯠ ꯆꯠꯄꯅꯤ, ꯆꯠꯊꯣꯛꯏꯁꯦ ꯑꯝꯇ꯫ ꯑꯁ, ꯈꯪꯗꯦꯕ꯫ ꯀꯥ ꯁꯤꯛꯀꯤꯝ ꯌꯧꯔꯕꯣ? ꯌꯧꯔꯦ꯫ ꯍꯧꯖꯤꯛ ꯁꯤꯛꯀꯤꯝꯗ ꯂꯩꯔꯦ꯫ ꯍꯥꯏ ꯕ꯭ꯔꯣ, ꯍꯥꯏ꯫ ꯖꯦꯅꯤꯇꯥ, ꯆꯦ ꯖꯦꯅꯤꯇꯥ ꯇꯣ꯫ ꯀꯗꯥꯏꯅꯣ, ꯀꯗꯥꯏꯅꯣ, ꯀꯗꯥꯏꯅꯣ? ꯍꯜꯂꯣ ꯗꯥ, ꯍꯦꯄꯤ ꯍꯣꯂꯤ, ꯍꯦꯄꯤ ꯍꯣꯂꯤ, ꯖꯦꯅꯤꯇꯥ꯫ ꯁꯤ ꯂꯩꯁꯤꯗꯤ꯫ Hello, I am potato, hello ꯍꯥꯏꯔꯦ, ꯍꯜꯂꯣ꯫ ꯀꯣꯔꯧꯉꯥꯟꯕ ꯀꯀꯥꯁ ꯍꯦꯛ ꯍꯥꯎꯁ꯫ ꯖꯤꯀꯣ ꯁꯣꯔꯣꯛꯈꯥꯏꯕꯝ, ꯕ꯭ꯔꯣ, ꯁꯪꯒꯤꯇꯥꯗꯣ ꯀꯩꯗꯧꯔꯒꯦ ꯄꯨꯔꯛꯇ꯭ꯔꯗꯤ? ꯁꯪꯒꯤꯇꯥ ꯃꯌꯨꯝ ꯆꯠꯈ꯭ꯔꯦ꯫ ꯁꯪꯒꯤꯇꯥꯗꯣ ꯃꯌꯨꯝ ꯆꯠꯈ꯭ꯔꯦ, ꯑꯗꯨꯅ ꯄꯨꯔꯛꯄ ꯌꯥꯗ꯭ꯔꯕ꯫ ꯑꯗꯨꯅꯅꯤ꯫ Happy Yaosang to you and your family. Thank you. ꯄꯨꯟꯁꯤꯕ ꯊꯤꯡꯒꯣꯝ꯫ ꯆꯥꯛ ꯆꯥꯔꯕꯣ? ꯆꯥꯛ ꯆꯥꯗ꯭ꯔꯤ꯫ ꯆꯥꯛ ꯊꯣꯡꯉꯤꯌꯦ ꯁꯣꯝꯗ꯫ ꯆꯥꯛꯁꯦ ꯂꯣꯏꯗꯤ ꯂꯣꯏꯔꯦ, ꯑꯩꯈꯣꯏ ꯇꯥꯅ ꯊꯣꯡꯕꯅꯦ꯫ ꯑꯗꯣ ꯍꯧꯖꯤꯛ ꯉꯥꯏꯍꯥꯛ ꯂꯩꯔꯗꯤ ꯆꯥꯗꯤ ꯆꯥꯔꯛꯑꯅꯤ꯫ ꯑꯩꯈꯣꯏꯁꯦ ꯁꯨꯃꯥꯏꯅ ꯂꯥꯏꯚꯀ ꯇꯧꯗꯕ ꯌꯥꯝ ꯀꯨꯏꯔꯦꯅ ꯉꯁꯤꯗꯤ ꯇꯧꯁꯦꯅ ꯁꯨꯝ ꯀꯩꯅꯣ ꯇꯧꯔꯛꯄꯅꯦ꯫ ꯑꯩꯈꯣꯏ ꯑꯒꯨꯕꯤ ꯁꯨꯝ ꯇꯧꯔꯤ꯫ ꯑꯦ, ꯀꯃꯦꯟ ꯂꯥꯛꯑꯦ꯫ ꯀꯀꯥꯁꯦ ꯌꯥꯝ, ꯀꯩ ꯍꯥꯏꯅꯣ, ꯐꯝꯗꯧ ꯃꯥꯜꯂꯦ꯫ Thank you. ꯆꯥꯛ ꯆꯥꯔꯕꯣ? ꯆꯥꯗ꯭ꯔꯤ ꯍꯥꯏ꯫ ꯍꯣꯂꯤ ꯇꯧꯗ꯭ꯔꯕꯣ, ꯕ꯭ꯔꯣ? ꯑꯣ, ꯇꯧꯅꯩꯌꯦ ꯁ꯭ꯋꯥꯏꯗꯗꯤ ꯌꯥꯝꯅ꯫ ꯑꯗꯣ ꯃꯣꯏ ꯔꯪ ꯇꯩꯅꯕꯗꯣ ꯑꯩ ꯁꯨꯝ ꯅꯨꯡꯉꯥꯏꯇꯕ, ꯔꯪ ꯄꯪꯇꯩ ꯇꯩꯁꯟꯕꯗꯣ꯫ ꯑꯗꯩ ꯑꯩꯈꯣꯏ ꯌꯥꯎꯗ꯭ꯔꯦ ꯉꯁꯤꯗꯤꯀꯣ꯫ ꯑꯗꯩ ꯍꯜꯂꯛꯄꯁꯨ ꯀꯨꯏꯗꯕꯒꯤ ꯋꯥꯕꯗꯣ, ꯑꯗꯨꯒꯤ ꯀꯩꯅꯣ ꯃꯌꯥꯝꯗꯣ ꯌꯥꯎꯗ꯭ꯔꯦ꯫ ꯁꯤꯛꯀꯤꯝꯗꯗꯤ ꯌꯥꯎꯁꯪ ꯀꯃꯥꯏꯅ ꯇꯧꯒꯦ? ꯌꯥꯎꯁꯪꯁꯦ ꯃꯣꯏ ꯑꯕꯦꯔ ꯄꯪꯇꯩ ꯇꯩꯅꯩ ꯃꯣꯏ ꯃꯌꯥꯝ꯫ ꯔꯪ ꯃꯆꯨ ꯃꯆꯨꯒꯤ ꯔꯪ ꯃꯌꯥꯝꯗꯣ ꯇꯧꯔꯒ ꯃꯣꯏ ꯃꯌꯥꯝꯁꯦ ꯄꯪꯇꯩ ꯇꯩꯅꯩꯌꯦꯕ꯫ ꯑꯩꯈꯣꯏ ꯁꯨꯝ ꯑꯗꯨꯗꯤ ꯇꯟꯗꯅ ꯌꯥꯎꯗ꯭ꯔꯦ꯫ ꯌꯥꯎꯕꯁꯨ ꯌꯥꯎꯋꯦꯕ ꯃꯃꯥꯡꯗꯀꯣ, ꯍꯟꯗꯛꯇꯤ ꯌꯥꯎꯗ꯭ꯔꯦ ꯑꯩꯈꯣꯏ꯫ ꯑꯩꯈꯣꯏ ꯇꯥꯁꯦ ꯆꯥꯛ ꯀꯟꯅ ꯊꯣꯡꯉꯤꯌꯦ ꯁꯣꯝꯗ꯫ ꯁꯦ, ꯑꯩ ꯌꯦꯡꯍꯜꯂꯛꯀꯦꯀꯣ꯫ ꯀꯔꯤ ꯃꯊꯦꯜ ꯊꯣꯡꯒꯦ ꯍꯥꯏ? ꯃꯊꯦꯜꯁꯦ ꯍꯪꯒꯥꯝ ꯊꯣꯡꯉꯦ ꯇꯥ꯫ ꯁꯦ, ꯑꯩꯈꯣꯏ ꯇꯥ꯫ ꯁꯤꯗꯩꯗ ꯁꯤꯡꯖꯨ ꯇꯧꯅꯤꯅ ꯇꯧꯔꯤ꯫ ꯆꯥꯛꯇꯤ ꯂꯣꯏꯔꯕꯅꯦ ꯑꯩꯈꯣꯏꯒꯤꯁꯦ꯫ ꯆꯥꯛꯇꯤ ꯊꯣꯡꯕ ꯂꯣꯏꯔꯦ꯫ ꯑꯗꯣ ꯁꯤꯗ ꯁꯤꯡꯖꯨꯁꯦ ꯃꯆꯜ ꯍꯥꯞꯇ꯭ꯔꯤꯕꯀꯣ꯫ ꯁꯤꯗꯅ ꯌꯨꯝꯗꯒꯤ ꯀꯧꯈꯥ ꯄꯨꯔꯛꯑꯦ, ꯀꯧꯈꯥ ꯕꯣꯔꯥ ꯀꯩꯅꯣ ꯇꯧꯒꯦ ꯇꯧꯔꯤ꯫ ꯑꯁꯤꯅ ꯃꯤꯊꯤ ꯃꯅꯥꯅꯦ꯫ ꯑꯁꯤꯁꯦ ꯇꯧꯔꯒ ꯁꯤꯡꯖꯨ ꯁꯨꯅꯦꯅ ꯑꯩꯈꯣꯏ ꯇꯥ ꯀꯟꯅ ꯁꯦꯝꯃꯤ ꯁꯣꯝꯗ, ꯃꯥ ꯑꯗꯨꯒꯤꯅꯤ꯫ ꯁꯣꯝꯗ ꯂꯩꯔꯦ ꯇꯣ, ꯑꯩꯈꯣꯏ ꯇꯥꯁꯤꯗ꯫ ꯌꯥꯝꯅ ꯅꯨꯡꯁꯤꯌꯦ, ꯅꯨꯡꯉꯥꯏꯅ ꯂꯩꯕꯤꯌꯨ ꯁꯤꯁꯇꯔ ꯍꯥꯏꯌꯦ꯫ Thank you. ꯁꯨꯃꯤꯂꯥ ꯊꯤꯌꯥꯝꯅ꯫ Thank you, ꯁꯨꯃꯤꯂꯥ꯫ ꯀꯣꯔꯧꯉꯥꯟꯕ ꯑꯒꯤꯡ ꯌꯦꯡꯒꯦ ꯀꯩꯅꯣ? ꯑꯒꯤꯡ ꯌꯦꯡꯒꯦ꯫ ꯑꯩ ꯀꯌꯥ ꯈꯪꯗꯦ꯫ ꯁꯪꯒꯤꯇꯥ ꯌꯥꯎꯔꯛꯇꯕꯁꯦ ꯊꯋꯥꯏ ꯅꯨꯡꯉꯥꯏꯇꯦ꯫ ꯍꯦꯄꯤ ꯌꯥꯎꯁꯪ꯫ ꯍꯣꯏ, ꯑꯩꯈꯣꯏꯁꯨ ꯅꯨꯡꯉꯥꯏꯇꯦ, ꯑꯗꯨ ꯎꯄꯥꯏ ꯂꯩꯇꯦ꯫ ꯍꯦꯄꯤ ꯌꯥꯎꯁꯪ, ꯍꯦꯄꯤ ꯌꯥꯎꯁꯪ꯫ ꯑꯧ, ꯑꯧ, ꯑꯧ꯫ ꯃꯥꯗꯣ ꯃꯣꯏ ꯀꯩꯅꯣ ꯇꯧꯗ꯭ꯔꯕ, ꯃꯌꯨꯝꯗꯅꯦ ꯃꯤ ꯂꯩꯇ꯭ꯔꯦ꯫ ꯃꯆꯦ ꯂꯨꯍꯣꯡꯈ꯭ꯔꯦ ꯍꯟꯗꯛ꯫ ꯑꯗꯣ ꯃꯥꯁꯨ ꯂꯩꯁꯥꯕꯤ ꯐꯥꯔꯦꯗꯅ꯫ ꯁꯪꯒꯤꯇꯥꯗꯣ ꯆꯍꯤꯗꯤ ꯌꯥꯝꯃꯕꯅꯦꯕ, 23, 24 ꯁꯨꯖꯜꯂꯛꯑꯕꯅꯦ꯫ ꯑꯗꯨꯅ ꯃꯥꯁꯨ ꯃꯌꯨꯝꯗ ꯂꯩꯍꯧꯔꯒꯦꯅ ꯀꯩꯅꯣ ꯇꯧꯕꯗ, ꯑꯩꯈꯣꯏꯅꯁꯨ ꯐꯣꯔꯁ ꯇꯧꯔꯒ ꯄꯨꯔꯛꯄꯗꯣ ꯅꯨꯡꯉꯥꯏꯇꯗꯅ ꯑꯗꯨꯝ ꯊꯝꯕꯤꯔꯝꯃꯦꯕ꯫ ꯕ꯭ꯔꯣ, ꯁꯪꯒꯤꯇꯥꯗꯣ ꯆꯠꯁꯤ ꯌꯥꯗ꯭ꯔꯤꯕꯣ? ꯑꯒꯨꯕꯤ ꯌꯦꯡꯒꯦ ꯍꯥꯏꯕ꯫ ꯑꯣ, ꯑꯒꯨꯕꯤ ꯌꯦꯡꯒꯦ꯫ ꯑꯒꯨꯕꯤꯗꯣ, ꯑꯒꯨꯕꯤ ꯁꯤ ꯂꯩꯔꯦ꯫ ꯆꯥ! ꯆꯧ! ꯃꯥ ꯀꯥꯔꯇꯨꯟ ꯀꯟꯅ ꯌꯦꯡꯉꯤ꯫ ꯃꯥꯏ ꯀꯣꯀꯣꯃꯦꯂꯣꯟ ꯀꯟꯅ ꯌꯦꯡꯉꯤ ꯃꯥ ꯁꯣꯝ꯫ ꯆꯥ, ꯒꯨꯕꯤ! ꯍꯦꯄꯤ ꯌꯥꯎꯁꯪ, ꯁꯤꯗꯥꯔꯊ ꯑꯣꯀ꯭ꯔꯝ꯫ ꯍꯦꯄꯤ ꯌꯥꯎꯁꯪ, ꯁꯤꯗꯥꯔꯊ꯫ ꯁꯤꯗꯥꯔꯊ ꯍꯥꯏꯕ ꯑꯣꯏꯔ ꯃꯥꯜꯂꯦ꯫ ꯁꯤꯗꯥꯔꯊ ꯑꯣꯀ꯭ꯔꯝ, ꯍꯦꯄꯤ ꯌꯥꯎꯁꯪ, ꯍꯦꯄꯤ ꯌꯥꯎꯁꯪ ꯃꯌꯥꯝ꯫ ꯁꯦ, ꯑꯩꯈꯣꯏ ꯔꯤꯀꯥꯔꯗꯣꯅ ꯁꯥꯎꯔꯦ꯫ ꯑꯉꯥꯡꯕꯗꯣ ꯀꯩꯗꯣ ꯄꯪꯀꯥꯞꯇ ꯀꯥꯞꯄꯦ, ꯃꯉꯣꯟꯗꯗꯤ ꯀꯥꯞꯄꯛꯇꯦꯅ꯫ ꯑꯒꯨꯕꯤ ꯄꯣꯁ ꯇꯥꯕ ꯆꯥꯛ ꯆꯥꯔꯕ꯭ꯔꯣ? ꯑꯒꯨꯕꯤ ꯄꯣꯁ ꯇꯥꯕ ꯆꯥꯛ ꯆꯥꯈ꯭ꯔꯦ꯫ ꯍꯧꯖꯤꯛ ꯃꯥ ꯅꯤꯡꯉꯥꯏ ꯇꯧꯕꯒꯤ ꯃꯇꯝ ꯑꯃꯨꯛ ꯌꯧꯔꯦ ꯍꯧꯖꯤꯛ꯫ ꯗꯗꯥ ꯏꯅꯝꯃ ꯎꯠꯂꯛꯑꯣ꯫ ꯖꯦꯅꯤꯇꯥ ꯑꯃꯨꯛ, "ꯗꯗꯥ ꯏꯅꯝꯃ ꯎꯠꯂꯛꯑꯣ" ꯍꯥꯏ꯫ ꯑꯩ ꯏꯅꯝꯃꯁꯤ ꯍꯧꯖꯤꯛꯇ ꯎꯠꯂꯤꯗꯨꯗꯤ ꯇꯨ꯫ ꯁꯤ ꯂꯩꯔꯦ꯫ ꯇꯨ꯫ ꯇꯨ, ꯁꯤ ꯂꯩꯔꯦ ꯏꯅꯝꯃ꯫ ꯁꯤꯂꯥ ꯗꯦꯄ꯭ꯔꯝ, ꯍꯦꯄꯤ ꯍꯣꯂꯤ, ꯍꯦꯄꯤ ꯍꯣꯂꯤ꯫ ꯖꯦꯁꯤꯍꯣꯏ ꯌꯥꯎꯁꯪ ꯌꯥꯎꯕ ꯊꯣꯛꯂꯛꯑꯦ꯫ ꯑꯧ, ꯑꯧ, ꯃꯣꯏ ꯊꯣꯛꯈꯤꯕꯅꯦ꯫ ꯁꯝꯒꯁꯦ ꯄꯣꯁ ꯇꯥꯕꯅ ꯑꯒꯨꯕꯤꯁꯦ꯫ ꯍꯧꯖꯤꯛꯁꯦ ꯇꯨꯔꯤꯁ ꯀꯌꯥꯝ ꯂꯥꯛꯅꯒꯦ? ꯇꯨꯔꯤꯁꯅ ꯄꯤꯛ ꯊꯜꯂꯦ ꯍꯧꯖꯤꯛ꯫ ꯁꯤꯛꯀꯤꯝꯗ ꯍꯧꯖꯤꯛ ꯇꯨꯔꯤꯁꯅ ꯄꯤꯛ ꯊꯜꯂꯦ꯫ ꯎꯟꯒ ꯌꯥꯝ ꯀꯟꯅ ꯇꯥꯔꯤ ꯍꯧꯖꯤꯛ꯫ ꯃꯅꯤꯄꯨꯔꯗꯒꯤꯗꯤ ꯍꯨꯃꯥꯡ ꯁꯧꯔꯒ ꯆꯪꯉꯛꯄꯅꯦꯕꯀꯣ꯫ ꯑꯗꯣ ꯁꯤ ꯌꯧꯔꯛꯄꯗ ꯈꯨꯠꯁꯥ ꯑꯃ ꯇꯧꯔꯦ꯫ ꯈꯨꯏꯪ ꯑꯃ ꯇꯧꯔꯦ꯫ ꯁꯣꯔꯤ, ꯈꯨꯏꯪ ꯑꯃ ꯇꯧꯔꯦꯕ꯫ ꯑꯩꯈꯣꯏꯗꯤ ꯏꯅꯝꯃꯁꯦ ꯅꯨꯡꯁꯤ ꯖꯈ꯭ꯔꯦ꯫ ꯗꯗꯥ ꯅꯨꯄꯤ ꯃꯁꯦꯟ ꯑꯣꯏꯕꯩꯔꯥ? ꯍꯣꯏ, ꯍꯣꯏ, ꯑꯣꯏꯔꯝꯕ ꯇꯥꯔꯦ ꯃꯗꯨ꯫ ꯑꯩꯈꯣꯏ ꯑꯒꯨꯕꯤꯒꯤ ꯗꯥꯟꯁ ꯍꯧꯔꯦ ꯍꯧꯖꯤꯛ꯫ ꯃꯥꯁꯦ ꯃꯊꯟꯇ ꯁꯨꯃꯥꯏꯅ ꯀꯣꯏꯆꯦꯟ ꯆꯦꯜꯂꯒ ꯐ꯭ꯔꯤꯡ ꯐ꯭ꯔꯤꯡ ꯆꯣꯡꯉ ꯑꯗꯨꯝ ꯁꯥꯟꯅ ꯂꯩꯕꯅꯦ꯫ ꯑꯗꯨꯒ ꯅꯤꯡꯉꯥꯏꯁꯦ ꯑꯃꯨꯛ ꯍꯧꯈ꯭ꯔꯗꯤ ꯃꯥꯒꯤ ꯅꯤꯡꯉꯥꯏꯁꯤꯗꯤ ꯊꯦꯝ ꯉꯝꯖꯥꯠ ꯅꯠꯇꯦ꯫ ꯀꯩ ꯍꯦꯟꯖꯥꯡ ꯇꯧꯔꯒꯦ ꯏꯌꯥꯝꯕ? ꯉꯁꯤꯗꯤ ꯍꯪꯒꯥꯝ ꯆꯝꯊꯣꯡ ꯊꯣꯡꯉꯦ, ꯁꯤꯡꯖꯨ ꯑꯃ ꯁꯨꯔꯦ, ꯑꯗꯨꯒ ꯀꯧꯈꯥ ꯕꯣꯔꯥ ꯑꯃꯒ꯫ ꯑꯩꯈꯣꯏ ꯇꯥꯅ ꯀꯧꯈꯥ ꯕꯣꯔꯥ ꯌꯥꯎꯔꯝꯗꯦꯅ ꯍꯥꯏꯔꯤꯁꯦ, ꯀꯧꯈꯥ ꯕꯣꯔꯥ ꯑꯃꯒ ꯌꯥꯎꯔꯦ꯫ ꯏꯆꯟ ꯑꯃꯗꯨꯗꯤ ꯀꯩ, ꯃꯥ ꯑꯩꯈꯣꯏꯒꯤ ꯑꯩꯈꯣꯏꯒꯤꯗꯤ ꯏꯆꯥ ꯑꯣꯏꯔꯦꯀꯣ, ꯏꯆꯥ꯫ ꯑꯩꯉꯣꯟꯗꯅ ꯕꯥꯆꯧ ꯀꯧꯔꯦ, ꯑꯩꯈꯣꯏ ꯇꯥꯗꯅ ꯃꯥꯕꯣꯛ ꯀꯧꯔꯦ꯫ ꯃꯣꯏꯒꯤ ꯃꯃꯥꯒ ꯕꯕꯥꯒꯗꯣ ꯑꯩꯈꯣꯏꯗꯤ ꯑꯉꯥꯡꯅꯦꯕꯀꯣ꯫ ꯑꯔꯦ, ꯕꯣꯔꯥꯗꯣ ꯀꯩꯗꯧꯔ ꯁꯥꯏꯔꯦ? ꯑꯁ꯫ ꯌꯨꯝ ꯌꯧꯔꯕꯣ? ꯌꯨꯝ ꯌꯧꯔꯦ, ꯌꯨꯝ ꯌꯧꯔꯦ꯫ ꯃꯥꯏ ꯃꯃꯤꯡ ꯄ꯭ꯔꯤꯇꯤ ꯀꯧꯋꯦ꯫ ꯀꯀꯥꯒꯤ ꯑꯒꯨꯕꯤ, ꯍꯦꯄꯤ ꯌꯥꯎꯁꯪ꯫ ꯑꯟꯖꯟ, ꯀꯀꯥ ꯑꯟꯖꯟ꯫ ꯍꯦꯄꯤ ꯌꯥꯎꯁꯪ ꯑꯟꯖꯟ꯫ ꯇꯣ꯫ ꯍꯦꯄꯤ ꯌꯥꯎꯁꯪ ꯍꯥꯏꯌꯣ꯫ ꯍꯦꯄꯤ ꯌꯥꯎꯁꯪ꯫ Happy to. Happy Yaosang. Happy Yaosang. Two, two, two. Happy Yaosang. Happy Yaosang. ꯍꯥꯄꯨꯆꯤ꯫ Happy Yaosang. I love you ꯍꯥꯏꯌꯣ꯫ I love you ꯑꯝꯇ ꯍꯥꯏꯈꯣꯁꯦ꯫ I love you. ꯌꯥꯝ ꯍꯩꯌꯦ, ꯗꯥꯗꯤ꯫ I love you. ꯑꯩ ꯌꯥꯝ ꯅꯨꯡꯉꯥꯏꯌꯦ꯫ ꯍꯥꯏ ꯑꯃ ꯇꯧꯁꯜꯂꯨꯗꯅ꯫ ꯆꯥ, ꯁꯦ ꯍꯥꯏ ꯑꯃ ꯇꯧꯔꯣ꯫ ꯀꯃꯦꯟꯠ ꯌꯥꯝ ꯂꯩꯔꯝꯃꯦ꯫ ꯅꯣꯔꯠ ꯁꯤꯛꯀꯤꯝ, ꯃꯣꯂꯤ ꯑꯣꯏꯅ ꯅꯣꯔꯠ ꯁꯤꯛꯀꯤꯝ ꯆꯠꯅꯕ ꯄ꯭ꯂꯥꯟ ꯇꯧꯔꯤ꯫ ꯂꯥꯛꯀꯦꯗꯤ ꯏꯅꯝꯃꯗꯣ ꯁꯛ ꯈꯪꯅꯒꯦ, ꯂꯥꯛꯑꯗꯤ ꯏꯅꯝꯃꯗꯣ ꯁꯛ ꯈꯪꯅꯒꯦ꯫ ꯅꯥꯕ ꯌꯥꯝꯅ ꯎꯅꯅꯤꯡꯉꯦ꯫ ꯈꯪꯅꯅꯕ꯫ ꯑꯣ, ꯁꯣꯔꯤ, ꯁꯣꯔꯤ꯫ ꯏꯅꯝꯃꯗꯣ ꯁꯛ ꯈꯪꯅꯅꯕ ꯌꯥꯝꯅ ꯎꯅꯅꯤꯡꯉꯦ꯫ ꯑꯣ, ꯂꯥꯛꯑꯣ, ꯂꯥꯛꯑꯣ, ꯎꯅꯁꯦ꯫ Wish you happy Holi, wish you happy Holi. Missing Sangeeta, what happened to her? ꯄꯥꯎꯖꯥꯏ ꯒꯥꯡꯃꯩ꯫ ꯁꯪꯒꯤꯇꯥꯗꯣ ꯂꯩꯍꯧꯔꯦ꯫ ꯃꯣꯏꯒꯤ ꯃꯌꯨꯝꯗ ꯃꯤ ꯂꯩꯇ꯭ꯔꯕꯀꯣ, ꯑꯗꯨꯅ ꯃꯥ ꯂꯩꯍꯧꯔꯒꯦꯅ꯫ ꯄ꯭ꯔꯤꯇꯤꯗꯣ ꯀꯔꯤ ꯂꯝꯗꯩꯅꯣ? ꯄ꯭ꯔꯤꯇꯤꯁꯦ, ꯄ꯭ꯔꯤꯇꯤꯒꯤ ꯕꯕꯥꯁꯤꯅ ꯎꯈ꯭ꯔꯨꯜꯗꯒꯤꯅꯦ꯫ ꯑꯗꯨꯒ ꯃꯣꯏꯒꯤ ꯃꯃꯥꯁꯤꯅ ꯆꯨꯔꯆꯥꯟꯄꯨꯔꯗꯒꯤ꯫ ꯁꯣꯔꯤ, ꯆꯥꯟꯗꯦꯜ, ꯆꯥꯟꯗꯦꯜ꯫ ꯁꯣꯔꯤ, ꯁꯣꯔꯤ, ꯄ꯭ꯔꯤꯇꯤ꯫ ꯆꯥꯟꯗꯦꯜꯗꯒꯤ꯫ ꯃꯣꯏ ꯃꯃꯥꯅ ꯆꯥꯟꯗꯦꯜꯗꯒꯤꯀꯣ꯫ ꯁꯣꯏꯈꯤꯕꯅꯦ, ꯁꯣꯏꯈꯤꯕꯅꯦ꯫ ꯂꯥꯏꯔꯤꯛꯁꯨ ꯑꯗꯨꯝ ꯇꯝꯍꯜꯂꯗꯣꯏꯔꯣ ꯄ꯭ꯔꯤꯇꯤꯗꯣ, ꯕ꯭ꯔꯣ? ꯂꯥꯏꯔꯤꯛ ꯇꯝꯍꯟꯕꯗꯤ ꯌꯥꯔꯣꯏꯌꯦ, ꯂꯥꯏꯔꯤꯛ ꯇꯝꯍꯟꯕꯗꯤ ꯌꯥꯔꯣꯏꯗ꯫ ꯑꯩꯅꯦ, ꯑꯩꯈꯣꯏ ꯃꯌꯥꯝꯁꯦ ꯂꯣꯏ ꯆꯠꯈ꯭ꯔꯀꯥꯟꯗ ꯑꯉꯥꯡꯁꯦ, ꯁꯤ ꯑꯉꯥꯡꯁꯤꯒ ꯂꯩꯃꯤꯟꯅꯕꯅꯦꯕ ꯃꯦꯟꯁꯦꯀꯣ꯫ ꯑꯩꯈꯣꯏꯒꯤꯗꯤ ꯂꯩꯃꯤꯟꯅꯅꯕ ꯂꯩꯇꯕꯅꯤꯅ ꯑꯗꯨꯅꯦꯕ ꯃꯦꯟꯁꯦ꯫ ꯑꯗꯣ ꯃꯥꯅ ꯑꯉꯥꯡꯒ ꯂꯩꯃꯤꯟꯅꯕꯅꯤꯅ ꯂꯥꯏꯔꯤꯛ ꯑꯣꯏꯅ ꯇꯝꯍꯟꯕꯗꯤ ꯉꯝꯃꯔꯣꯏ꯫ ꯍꯌꯦꯡ ꯃꯥꯅꯒ ꯆꯥꯎꯔꯀꯥꯟꯗ ꯃꯥꯒꯤ ꯄꯥꯕ ꯏꯕ ꯊꯣꯛꯅꯕ, ꯑꯗꯣ ꯑꯩꯈꯣꯏꯅ ꯁꯨꯝ ꯌꯨꯝꯗ ꯇꯥꯛꯄꯤꯕꯗꯣ ꯑꯗꯨꯗꯤ ꯌꯥꯏ, ꯑꯗꯨꯒ ꯁ꯭ꯀꯨꯜ ꯀꯥꯍꯜꯂꯒ ꯂꯥꯏꯔꯤꯛ ꯇꯝꯍꯟꯕꯗꯨꯗꯤ ꯑꯩꯈꯣꯏꯅ ꯇꯝꯍꯟꯕꯗꯤ ꯑꯗꯨꯗꯤ ꯀꯩꯅꯣ ꯇꯧꯕꯗꯤ ꯉꯝꯃꯔꯣꯏꯀꯣ꯫ ꯑꯗꯨꯕꯨ ꯃꯥꯅ ꯍꯌꯦꯡꯋꯥꯏꯐꯥꯎ ꯑꯩꯈꯣꯏꯗ ꯂꯩꯃꯤꯟꯅꯔꯒꯗꯤ ꯃꯥꯒꯤꯗꯤ ꯃꯄꯨꯟꯁꯤꯗ ꯀꯩꯅꯣꯝꯃ ꯇꯧꯕ ꯌꯥꯕ ꯑꯣꯏꯅꯕꯗꯨꯗꯤ ꯑꯩꯈꯣꯏ ꯁꯦꯝꯗꯤ ꯁꯦꯝꯕꯤꯅꯦꯕ꯫ ꯑꯗꯨꯃꯥꯏꯅ ꯇꯧꯔꯒꯗꯤ ꯊꯥꯗꯣꯛꯑꯣꯏ ꯃꯤ ꯀꯩꯅꯣ ꯇꯧꯔꯀꯣ꯫ ꯑꯗꯣ ꯃꯥꯅ ꯆꯠꯆꯈꯤꯕꯗꯤ ꯑꯩꯈꯣꯏ ꯈꯪꯗ꯭ꯔꯦꯀꯣ꯫ ꯑꯗꯣ ꯑꯩꯈꯣꯏꯒꯤꯗꯤ ꯂꯩꯌꯣꯅ ꯂꯩꯃꯤꯟꯅꯗꯣꯏꯅꯦ꯫ ꯑꯗꯣ ꯃꯥꯅ ꯂꯩꯃꯤꯟꯅꯔꯒꯗꯤ ꯃꯥꯒꯤ ꯄꯨꯟꯁꯤꯒꯤ ꯑꯣꯏꯕ, ꯃꯥꯒꯤ ꯍꯌꯦꯡ ꯇꯨꯡ ꯀꯣꯟꯅ ꯄꯨꯟꯁꯤꯗ ꯃꯥꯒꯤ ꯑꯗꯨꯃ ꯇꯧꯔꯒ ꯃꯥ ꯄꯨꯟꯁꯤꯗ ꯃꯤ ꯑꯣꯏꯅ ꯍꯤꯡꯕ ꯌꯥꯒꯗꯧꯕꯗꯣ, ꯑꯗꯨꯐꯥꯎꯗꯤ ꯍꯩꯅꯕ ꯃꯥ ꯁꯦꯝꯕꯤꯅꯤ ꯍꯥꯏꯇꯥꯔꯦ꯫ ꯀꯩꯅꯣꯝ ꯑꯣꯏꯒꯦꯔꯥ, ꯈꯨꯠꯁꯥꯒꯤ ꯑꯣꯏꯒꯦꯔꯥ, ꯑꯃꯒꯤ ꯑꯣꯏꯒꯦꯔꯥ, ꯃꯥꯒꯤ ꯌꯥꯅꯕ, ꯍꯤꯡꯕ ꯌꯥꯅꯕ ꯂꯝꯕꯤ ꯑꯃꯗꯤ ꯁꯦꯝꯕꯤꯅꯤꯀꯣ꯫ ꯑꯗꯨꯐꯥꯎꯗꯤ ꯈꯜꯂꯤ ꯑꯗꯨꯃꯥꯏꯅ꯫ ꯑꯗꯨꯕꯨ ꯇꯝꯕ ꯉꯝꯗꯦ ꯍꯥꯏꯇꯥꯔꯦ ꯑꯉꯥꯡꯁꯤꯡꯁꯦ꯫ ꯃꯣꯏꯅ ꯍꯌꯦꯡ ꯌꯨꯝꯗ ꯆꯠꯈ꯭ꯔꯀꯥꯟꯗꯗꯤ ꯑꯃꯨꯛ ꯃꯃꯥ ꯃꯄꯥꯁꯨ ꯃꯤ ꯅꯨꯡꯁꯤꯕꯅꯤꯅꯀꯣ, ꯃꯣꯏꯁꯨ ꯑꯗꯨꯃꯥꯏꯅ ꯇꯧꯔ ꯆꯠꯈꯤꯕꯁꯨ ꯑꯗꯨꯝ ꯌꯥꯎꯋꯦ꯫ ꯑꯗꯣ ꯑꯩꯈꯣꯏꯒꯤ ꯄ꯭ꯔꯤꯇꯤ ꯂꯥꯛꯏꯁꯦ, ꯄ꯭ꯔꯤꯇꯤꯗꯤ ꯑꯩꯈꯣꯏꯒꯤ ꯀꯩꯅꯣꯅꯦꯕ, ꯃꯥꯒꯤ ꯃꯟꯗꯣꯆꯥꯁꯦ ꯏꯍꯥꯟ ꯍꯥꯟꯕ ꯑꯩꯈꯣꯏꯗ ꯂꯩꯔꯝꯕꯁꯦ ꯄ꯭ꯔꯤꯇꯤꯒꯤ ꯃꯟꯗꯣꯆꯥꯅꯦꯕ꯫ ꯃꯥ ꯆꯥꯎꯅꯕ, ꯑꯩꯈꯣꯏ ꯔꯤꯀꯥꯔꯗꯣ ꯆꯥꯎꯅꯕ ꯌꯣꯛꯄꯤꯔꯛꯄ ꯍꯥꯏꯇꯥꯔꯦ꯫ ꯔꯤꯀꯥꯔꯗꯣꯗ ꯏꯍꯥꯟ ꯍꯥꯟꯕ ꯃꯤ ꯃꯃꯥ ꯅꯠꯇꯅ ꯑꯇꯣꯞꯄꯅ ꯀꯩꯅꯣꯒ ꯏꯟꯕ, ꯆꯥꯛ ꯏꯟꯕꯁꯦ ꯍꯧꯖꯤꯛꯀꯤ ꯄ꯭ꯔꯤꯇꯤꯒꯤ ꯃꯟꯗꯣꯆꯥꯁꯦ꯫ ꯅꯍꯥꯟ ꯑꯩꯅ ꯃꯌꯥꯝꯅ ꯎꯕꯤꯔꯒꯗꯤ ꯆꯥꯟꯗꯦꯜ ꯆꯠꯂꯨꯕꯗ ꯑꯉꯥꯡ ꯑꯃ ꯑꯩꯅ ꯁꯨꯃꯥꯏꯅ ꯅꯥꯀꯟꯗ ꯐꯣꯇꯣ ꯀꯥꯞꯃꯤꯟꯅꯕꯒꯤ ꯑꯩ ꯐꯣꯇꯣ ꯑꯃ ꯁꯤꯌꯔ ꯇꯧꯈꯤꯕꯅꯤ꯫ ꯏꯟꯁꯇꯥꯒ꯭ꯔꯥꯝꯗꯔꯣ ꯑꯩ ꯑꯗꯨꯕꯨ ꯌꯨꯇ꯭ꯌꯨꯕꯇ ꯁꯤꯌꯔ ꯇꯧꯈꯤꯕ꯭ꯔꯥ ꯑꯩ ꯀꯥꯎꯔꯦ꯫ ꯑꯗꯣ ꯑꯗꯨꯒꯤ ꯆꯥꯟꯗꯦꯜ ꯆꯠꯄꯒꯤ ꯚꯤꯗꯤꯑꯣꯗꯣ ꯑꯗꯨꯗꯁꯨ ꯌꯥꯎꯕꯅꯦꯕ꯫ ꯑꯗꯨꯒꯤ ꯍꯧꯖꯤꯛꯀꯤ ꯑꯉꯥꯡ ꯑꯃ ꯄꯦꯇꯋꯥ ꯍꯥꯏꯗꯣ, ꯃꯥꯁꯦ ꯄ꯭ꯔꯤꯇꯤꯒꯤ ꯃꯟꯗꯣꯆꯥꯅꯦꯕ꯫ ꯄ꯭ꯔꯤꯇꯤꯁꯤꯅ ꯄꯦꯇꯋꯥꯒꯤ ꯃꯆꯦꯒꯤ ꯃꯆꯥꯅꯦꯕ꯫ ꯑꯗꯣ ꯃꯣꯏꯁꯦ ꯑꯩꯈꯣꯏꯒ ꯌꯥꯝ ꯊꯥꯞꯅꯅ ꯃꯔꯤꯗꯤ ꯊꯣꯛꯅꯩꯌꯦꯕꯀꯣ, ꯍꯥꯏꯕꯗꯤ ꯁꯦꯕꯣꯠ ꯃꯔꯤ ꯍꯥꯏꯇꯥꯔꯦꯀꯣ꯫ ꯑꯗꯨꯃꯥꯏꯅ ꯇꯧꯔꯒ ꯉꯁꯥꯏ ꯑꯉꯥꯡ ꯑꯃꯗꯣ ꯑꯩꯈꯣꯏꯗ ꯂꯩꯃꯤꯟꯅꯔꯝꯃꯦꯕ, ꯔꯤꯀꯥꯔꯗꯣ ꯐꯅꯌꯥꯝ ꯆꯥꯎꯕ ꯂꯩꯔꯝꯃꯦꯕ꯫ ꯑꯗꯨꯅ ꯃꯣꯏꯒꯤ ꯃꯈꯥꯗꯁꯨ ꯑꯇꯣꯞꯄ ꯑꯉꯥꯡ, ꯃꯣꯏꯒꯤ ꯃꯔꯤ ꯃꯇꯥ ꯃꯌꯥꯝ ꯑꯃꯁꯨ ꯂꯩꯔꯝꯃꯦ ꯑꯩꯈꯣꯏꯗ꯫ ꯂꯩꯔꯝꯕꯅꯤꯅ ꯑꯗꯨꯒꯤ ꯔꯤꯂꯦꯁꯟꯗꯣ ꯑꯩꯈꯣꯏꯒ ꯂꯩꯃꯤꯟꯅꯕꯗꯣ ꯃꯣꯏ ꯈꯪꯕꯅꯤꯅ ꯂꯥꯛꯄꯅꯦ ꯍꯥꯏꯇꯥꯔꯦ ꯃꯥꯁꯦꯀꯣ꯫ ꯑꯩꯈꯣꯏꯅ ꯉꯁꯤꯐꯥꯎ ꯑꯩꯈꯣꯏꯅ ꯀꯩꯁꯨ ꯃꯣꯏ ꯀꯩꯅꯣ ꯇꯧꯗꯅꯕ ꯇꯧꯗ꯭ꯔꯤ ꯍꯥꯏꯇꯥꯔꯦꯀꯣ꯫ ꯑꯗꯨꯒꯤ ꯔꯤꯂꯦꯁꯟꯗꯨꯃ ꯂꯩꯕꯅꯤꯅ ꯃꯥ ꯑꯗꯨꯝ ꯂꯥꯛꯄꯅꯦ꯫ ꯑꯗꯣ ꯑꯩꯈꯣꯏꯒꯁꯨ ꯃꯇꯝ ꯈꯔ ꯁꯨꯃꯥꯏꯅ ꯇꯧꯃꯤꯟꯅꯁꯦꯅ꯫ ꯑꯗꯨꯅꯦ ꯑꯩ ꯍꯥꯏꯁꯦ꯫ ꯀꯩꯅꯣ ꯑꯩ ꯌꯥꯝ ꯁꯥꯡꯃꯟꯈ꯭ꯔꯦ ꯑꯩ ꯉꯥꯡꯉꯤ꯫ ꯁꯤ ꯋꯥꯔꯤꯁꯦ ꯇꯣꯛꯑꯁꯦ ꯃꯌꯥꯝ, ꯌꯥꯔꯁꯦ꯫ ꯐꯔꯦ꯫ ꯑꯗꯣ ꯁꯪꯒꯤꯇꯥ ꯂꯩꯍꯧꯔꯦ꯫ ꯁꯪꯒꯤꯇꯥꯗꯣ ꯆꯠꯁꯦꯅ ꯍꯟꯖꯟ ꯍꯟꯖꯟ ꯍꯥꯏ ꯌꯥꯗ꯭ꯔꯦ ꯃꯥ꯫ ꯀꯩꯒꯤꯅꯣꯗ ꯃꯥꯗꯤ ꯍꯧꯖꯤꯛ ꯂꯩꯁꯥꯕꯤ ꯐꯥꯔꯦꯕꯀꯣ꯫ ꯑꯗꯨꯒꯤ ꯃꯊꯛꯇ ꯃꯌꯨꯝꯗ ꯅꯨꯄꯤ ꯑꯃꯨꯛ ꯂꯩꯇ꯭ꯔꯦꯕ ꯃꯣꯏꯒꯤ꯫ ꯃꯥꯒꯤ ꯍꯦꯛ ꯃꯊꯛ ꯃꯆꯦꯗꯣ ꯑꯗꯨ ꯂꯨꯍꯣꯡꯈ꯭ꯔꯕꯅꯦꯕ ꯍꯟꯗꯛ꯫ ꯑꯗꯨ ꯂꯨꯍꯣꯡꯈꯤꯕꯗꯒꯤ ꯃꯥꯁꯦ ꯃꯌꯨꯝꯗ, ꯃꯣꯏꯒꯤ ꯌꯨꯝꯗꯣ ꯍꯧꯖꯤꯛ ꯀꯅꯥꯝꯇ ꯀꯩꯅꯣ ꯇꯧꯗ꯭ꯔꯦ꯫ ꯑꯗꯨꯅ ꯂꯩꯍꯧꯔꯒꯦ ꯀꯀꯥ ꯍꯥꯏꯅ ꯇꯧꯕꯗꯒꯤ ꯊꯝꯃꯝꯃꯦꯕ꯫ ꯌꯥꯅꯤꯡꯗꯅ ꯄꯨꯔꯛꯄꯗꯤ ꯑꯩꯈꯣꯏꯒꯤꯗꯤ ꯌꯥꯕ ꯅꯠꯇꯦꯗꯅꯀꯣ꯫ ꯃꯥꯅ ꯍꯔꯥꯎ ꯍꯔꯥꯎ ꯂꯥꯛꯑꯒꯗꯤ ꯂꯩꯃꯤꯟꯅꯕ ꯌꯥꯏ, ꯑꯗꯨꯒ ꯃꯁꯥꯅ ꯌꯥꯅꯤꯡꯗꯅꯗꯤ ꯑꯩꯈꯣꯏꯅ ꯄꯨꯔꯛꯄꯗꯣ ꯑꯩꯈꯣꯏ ꯄꯥꯝꯗꯦ꯫ ꯀꯩꯒꯤꯅꯣꯗꯤ ꯏꯆꯥ ꯊꯝꯃꯝꯃꯒ ꯆꯠꯇꯣꯏꯅꯤ, ꯌꯥꯝ ꯂꯨꯏꯌꯦꯕꯀꯣ꯫ ꯑꯗꯨꯅ ꯂꯩꯅꯤꯡꯅ ꯅꯨꯡꯁꯤꯅꯅ ꯍꯔꯥꯎꯅ ꯂꯩꯃꯤꯟꯅꯔꯒꯗꯤ ꯌꯥꯏ꯫ ꯑꯗꯨ ꯅꯠꯇꯅ ꯃꯥꯅ ꯂꯩꯅꯤꯡꯗꯅ ꯑꯩꯈꯣꯏꯅ ꯅꯝꯗꯅ ꯇꯧꯔ ꯄꯨꯔꯛꯄꯗꯨꯗꯤ ꯑꯩꯈꯣꯏ ꯄꯥꯝꯗꯕꯅꯤꯅ ꯄꯨꯔꯛꯇ꯭ꯔꯦ ꯍꯥꯏꯇꯥꯔꯦꯀꯣ꯫ ꯑꯗꯨꯅꯤ ꯃꯌꯥꯝ, ꯁꯪꯒꯤꯇꯥꯒꯤ ꯋꯥꯔꯤꯁꯦ ꯃꯥ ꯑꯗꯨꯃꯥꯏꯅ ꯇꯧꯗꯅ ꯄꯣꯔꯛꯇ꯭ꯔꯦ ꯑꯩꯈꯣꯏ꯫ ꯃꯥꯅ ꯂꯩꯍꯧꯔꯒꯦꯅ ꯍꯥꯏꯖꯔꯝꯃꯤꯅ꯫ ꯑꯗꯣ ꯁꯪꯒꯤꯇꯥꯒꯤ ꯋꯥꯔꯤ ꯉꯥꯛꯇ ꯉꯥꯏꯗꯣꯔꯦ꯫ ꯍꯧꯖꯤꯛ ꯑꯩꯈꯣꯏ ꯂꯩꯔꯤꯕ ꯑꯩꯈꯣꯏ ꯃꯌꯥꯝꯒꯤ ꯑꯣꯏꯅ ꯋꯥꯔꯤ ꯇꯧꯔꯁꯦ꯫ ꯇꯣ, ꯑꯒꯨꯕꯤꯒꯤ ꯈꯨꯂꯦꯡꯁꯤ ꯌꯦꯡꯉꯨ꯫ ꯀꯔꯤꯝ ꯍꯥꯡ ꯌꯥꯗꯕꯅꯦ꯫ I love you too. I love you too, baby ꯍꯥꯏ꯫ ꯌꯥꯝꯅ ꯅꯨꯡꯁꯤ꯫ ꯍꯥꯎ꯫ ꯑꯩꯈꯣꯏ ꯄꯤꯇꯤ꯫ ꯍꯦꯄꯤ ꯌꯥꯎꯁꯪ ꯏꯌꯥꯝꯕ꯫ After long back, we miss your live and really appreciate your family life. Thank you, thank you. Amen ꯈꯨꯃꯟꯆꯥ꯫ ꯄ꯭ꯔꯤꯇꯤ, ꯋꯤ ꯆꯍꯤ ꯀꯌꯥ ꯁꯨꯔꯒꯦ ꯀꯀꯥ? ꯄ꯭ꯔꯤꯇꯤꯁꯦ 13 ꯈꯔ ꯍꯦꯜꯂ ꯃꯥꯜꯂꯦ, 14꯫ ꯍꯦꯄꯤ ꯌꯥꯎꯁꯪ, ꯍꯦꯄꯤ ꯌꯥꯎꯁꯪ꯫ ꯄ꯭ꯔꯤꯇꯤꯁꯦ ꯍꯤꯌꯔ ꯀꯠ ꯇꯧꯔꯝꯃꯦ꯫ ꯑꯧ, ꯉꯁꯤ ꯇꯧꯊꯈ꯭ꯔꯦ꯫ ꯄ꯭ꯔꯤꯇꯤꯒꯤ ꯍꯤꯌꯔ ꯀꯠ ꯉꯁꯤ ꯇꯧꯊꯈ꯭ꯔꯦ ꯑꯩꯅ꯫ ꯏꯌꯥꯝꯕꯒꯤ ꯚꯤꯗꯤꯑꯣꯁꯦ ꯌꯦꯡꯕ ꯌꯥꯝꯅ ꯅꯨꯡꯉꯥꯏ꯫ Thank you very much. Sushil ꯑꯁꯦꯝ, thank you, Sushil. ꯁꯣꯇꯤꯟ ꯁꯤꯡ, ꯔꯤꯀꯥꯔꯗꯣꯁꯦ ꯄꯥꯈꯪ ꯐꯥꯗꯧꯔꯦ, ꯀ꯭ꯂꯥꯁ ꯀꯌꯥ ꯀꯥꯔꯦ? ꯔꯤꯀꯥꯔꯗꯣ ꯍꯧꯖꯤꯛ ꯄ꯭ꯔꯦꯖꯦꯟ 7, ꯍꯧꯖꯤꯛ 7 ꯀꯥꯔꯤꯅꯦꯕ꯫ ꯀꯀꯥ ꯆꯥꯛ ꯆꯥꯗ꯭ꯔꯤꯌꯦ꯫ ꯍꯧꯖꯤꯛ ꯆꯥꯛ ꯆꯥꯗ꯭ꯔꯤ꯫ ꯑꯩꯈꯣꯏ ꯆꯥꯛꯇꯤ ꯀꯩꯅꯣ ꯇꯧꯔꯦ, ꯂꯣꯏꯗꯤ ꯂꯣꯏꯔꯦ꯫ ꯑꯩꯈꯣꯏ ꯇꯥꯅ ꯕꯣꯔꯥ ꯑꯃ ꯍꯧꯋꯤ, ꯁꯤꯡꯖꯨ ꯑꯃꯨꯛ ꯇꯧꯋꯤ, ꯑꯗꯨꯝ ꯇꯧ ꯂꯩꯔꯦ꯫ ꯑꯗꯨꯅꯅꯦ ꯆꯥꯛꯇꯤ ꯂꯥꯝꯃꯕꯅꯦꯕꯀꯣ꯫ ꯑꯗꯨꯗ ꯇꯣ, ꯑꯩ ꯑꯉꯥꯡ ꯑꯃ ꯌꯦꯡꯍꯜꯂꯛꯀꯦꯕꯀꯣ, ꯁꯤ ꯑꯉꯥꯡꯁꯦ꯫ ꯃꯥꯅ ꯇꯧꯔꯤꯁꯦ꯫ ꯁꯦ, ꯁꯨꯃꯥꯏꯅ ꯇꯧꯔ ꯑꯗꯨꯝ ꯂꯩꯗꯣꯏꯅꯦ, ꯑꯃꯃꯨꯛ ꯄꯥꯏ, ꯑꯃꯃꯨꯛ ꯆꯨꯞ꯫ ꯍꯣꯏ, ꯔꯨꯕꯤꯌꯥ! ꯆꯥ! ꯄꯥꯎꯃꯩ ꯒꯥꯡꯃꯩ, I appreciate your thing, I know you. Supporting, bro. Thank you very much. ꯄꯥꯎꯖꯥꯏ ꯒꯥꯡꯃꯩ, thank you. Sushil ꯑꯁꯦꯝ, ꯏꯌꯥꯝꯕꯅ ꯇꯧꯔꯤꯕ ꯊꯕꯛꯇꯣ ꯀꯔꯤ ꯊꯕꯛꯅꯣ, ꯏꯌꯥꯝꯕ? ꯑꯩꯅ ꯇꯧꯔꯤꯁꯦ, ꯑꯩꯁꯦ, ꯑꯩ ꯊꯕꯛ ꯑꯩꯅ ꯒꯣꯔꯃꯦꯟꯒꯤ ꯊꯕꯛ ꯇꯧꯕ ꯅꯠꯇꯦꯀꯣ꯫ ꯑꯩꯒꯤ ꯏꯁꯥꯒꯤ ꯑꯩ ꯕꯤꯖꯤꯅꯦꯁ ꯑꯃ ꯇꯧꯖꯩ꯫ ꯗꯤꯁꯀ꯭ꯔꯤꯞꯁꯟ, ꯑꯩ ꯒꯥꯔꯤꯒꯤ ꯗꯤꯇꯦꯂꯤꯡ ꯇꯧꯕ, ꯒꯥꯔꯤ ꯍꯥꯏꯕꯗꯤ ꯒꯥꯔꯤ ꯐꯖꯍꯟꯕ ꯍꯥꯏꯇꯥꯔꯦꯀꯣ, ꯑꯗꯨꯝꯕꯒꯤ ꯊꯕꯛꯅꯦ ꯑꯩꯅ ꯇꯧꯖꯔꯤꯁꯦ꯫ ꯒꯥꯔꯤꯗ ꯁꯦꯝꯗꯣꯛ ꯁꯦꯝꯖꯤꯟ ꯇꯧꯕ, ꯐꯖꯍꯟꯕꯗꯣ, ꯗꯤꯇꯦꯂꯤꯡ ꯇꯧꯕ ꯍꯥꯏꯁꯤꯅꯤ꯫ ꯗꯥ ꯔꯤꯀꯥꯔꯗꯣ ꯏꯁꯩ ꯁꯛꯍꯜꯂꯣ꯫ ꯔꯤꯀꯥꯔꯗꯣ, ꯇꯨ ꯆꯦꯆꯦ ꯖꯦꯅꯤꯅ, ꯖꯦꯅꯤꯇꯥꯅ ꯏꯁꯩ ꯁꯛꯂꯛꯑꯣꯌꯦ꯫ ꯏꯁꯩ ꯑꯝꯇ ꯁꯛꯂꯛꯑꯣꯌꯦ ꯔꯤꯀꯥꯔꯗꯣꯗ꯫ ꯑꯒꯨꯕꯤꯁꯨ ꯃꯈꯨꯠ ꯂꯦꯡꯕ ꯐꯖꯅ ꯍꯧꯔꯦ꯫ ꯑꯁ, ꯃꯥꯏ ꯃꯈꯨꯠ ꯈꯨꯂꯦꯡꯁꯤꯗꯤ ꯍꯥꯏꯗꯅ ꯀꯥꯟꯅꯗꯦ꯫ ꯅꯩꯈꯥꯏꯕꯤꯅꯤ, ꯂꯣꯏ ꯊꯨꯒꯥꯏꯕꯤꯅꯤ꯫ ꯐꯣꯟꯒꯁꯦ ꯃꯆꯦꯠ ꯃꯆꯦꯠ ꯀꯥꯏꯕꯤꯅꯤ꯫ ꯑꯩꯈꯣꯏ ꯐꯣꯟ ꯀꯥꯏꯗꯕ ꯐꯣꯟ ꯑꯝꯇ ꯂꯩꯇꯦ, ꯃꯥꯅ ꯄꯥꯏꯔ ꯄꯥꯏꯔ ꯂꯪꯕꯗ꯫ ꯐꯣꯟꯗꯒꯤ ꯂꯤꯛꯂꯤꯒꯤ ꯀꯣꯟ ꯂꯣꯏ ꯊꯨꯒꯥꯏꯕꯤꯅꯤ ꯃꯥꯅ꯫ ꯃꯥꯅꯕꯨ ꯄꯥꯏꯔꯗꯤ ꯑꯗꯨꯝ ꯊꯨꯒꯥꯏꯔꯦ꯫ ꯑꯗꯣ ꯑꯩꯒꯤ ꯄ꯭ꯔꯤꯟꯇꯔꯒꯁꯦ ꯌꯦꯡꯉꯣ, ꯃꯀꯨꯗꯒꯤ ꯀꯩꯗꯒꯤ ꯑꯝꯇ ꯌꯥꯎꯗ꯭ꯔꯤꯁꯦ ꯌꯦꯡꯉꯣ ꯇꯣ꯫ ꯁꯤ ꯃꯥꯅ ꯊꯨꯗꯦꯛꯈ꯭ꯔꯦ꯫ ꯄ꯭ꯔꯤꯟꯇꯔꯒꯤ ꯁꯤꯒꯤ ꯃꯈꯨꯝꯗꯣ, ꯁꯤꯒꯤ ꯃꯈꯨꯝ ꯃꯨꯛ ꯍꯥꯟꯕꯒꯤ ꯁꯤꯒꯤ ꯄꯔꯦꯡ ꯃꯈꯨꯝ ꯊꯨꯗꯦꯛꯈ꯭ꯔꯦ꯫ ꯂꯣꯏ ꯊꯨꯗꯦꯛꯈ꯭ꯔꯕꯅꯦ ꯃꯥꯅ ꯊꯨꯗꯦꯛꯄ ꯌꯥꯕꯒꯤ꯫ ꯑꯄꯣ ꯍꯥꯏꯗ ꯍꯥꯏ ꯍꯥꯏ꯫ ꯔꯤꯀꯥꯔꯗꯣ, ꯀꯀꯥꯒ ꯋꯥꯔꯤ ꯁꯥꯟꯅꯁꯦ, ꯅꯪ ꯅꯝꯕꯔ ꯄꯤꯔꯛꯎꯗꯅ꯫ ꯁꯣꯇꯤ ꯁꯤꯡ ꯂꯩꯁꯥꯡꯊꯦꯝ꯫ ꯑꯣ, ꯐꯣꯟ ꯅꯝꯕꯔꯁꯦ ꯑꯩꯒꯤ ꯀꯩꯅꯣꯗ ꯌꯥꯎꯕꯅꯦ ꯑꯗꯨꯝ, ꯀꯩꯅꯣ ꯇꯧꯕꯅꯦ꯫ ꯑꯩꯒꯤ ꯚꯤꯗꯤꯑꯣ ꯃꯌꯥꯝꯗꯣ ꯑꯗꯨꯒꯤ ꯗꯤꯁꯀ꯭ꯔꯤꯞꯁꯟꯗ ꯑꯩ ꯐꯣꯟ ꯅꯝꯕꯔ ꯑꯗꯨꯝ ꯍꯥꯞꯄꯅꯦ ꯃꯌꯥꯝ꯫ ꯑꯗꯒꯤ ꯑꯗꯨꯝ ꯀꯣꯟꯇꯦꯛ ꯇꯧꯕꯤꯔꯛꯄ ꯌꯥꯒꯅꯤ꯫ ꯁꯪꯒꯤꯇꯥꯁꯦ ꯀꯔꯤ ꯊꯕꯛ ꯇꯧꯒꯦ? ꯁꯪꯒꯤꯇꯥ? ꯀꯩꯅꯣ ꯍꯥꯏꯁꯤꯕꯣ? ꯑꯃꯨꯕꯤ, ꯁꯪꯒꯤꯇꯥ ꯀꯔꯤꯝ ꯇꯧꯗꯦ꯫ ꯁꯪꯒꯤꯇꯥ ꯍꯧꯖꯤꯛ ꯃꯌꯨꯝ ꯆꯠꯈ꯭ꯔꯦ꯫ ꯑꯃꯨꯛ ꯏꯌꯥꯝꯕ ꯃꯅꯤꯄꯨꯔꯗ ꯑꯃꯨꯛ, ꯑꯩ ꯀꯩꯅꯣ ꯇꯧꯅꯤꯌꯦ, ꯗꯤꯁꯦꯝꯕꯔꯗ ꯊꯣꯛꯂꯛꯀꯅꯤ꯫ ꯑꯩꯈꯣꯏꯒꯤ ꯄ꯭ꯔꯤꯇꯤꯁꯦ ꯃꯥ ꯈ꯭ꯔꯤꯁꯇꯟꯅꯦ, ꯑꯗꯨꯅ ꯈ꯭ꯔꯤꯁꯃꯥꯁ ꯌꯥꯎꯕꯩ ꯊꯣꯛꯂꯛꯀꯅꯤ꯫ ꯃꯣꯏ ꯃꯌꯨꯝꯗꯒ ꯆꯠꯂꯨꯅꯤ, ꯎꯈ꯭ꯔꯨꯜꯗꯒ ꯆꯠꯇꯣꯏꯅꯦ ꯑꯩꯈꯣꯏ ꯍꯟꯗꯛꯇꯤ꯫ ꯁꯤꯌꯥ, ꯆꯠꯊꯔꯨꯔꯁꯤ꯫ ꯄ꯭ꯔꯤꯇꯤꯅ ꯎꯈ꯭ꯔꯨꯜ ꯆꯠꯂꯨꯁꯦꯌꯦ꯫ ꯍꯥ? ꯏꯌꯥꯝꯕ ꯃꯅꯤꯄꯨꯔ ꯑꯃꯨꯛ ꯀꯔꯤ ꯊꯥꯗ ꯂꯥꯛꯇꯣꯏꯅꯣ? ꯁꯪꯒꯤꯇꯥꯁꯦ ꯀꯩ ꯊꯕꯛ? ꯁꯪꯒꯤꯇꯥ, ꯑꯒꯨꯕꯤ ꯍꯥꯏ꯫ ꯎꯁ, ꯅꯨꯡꯉꯥꯏꯅꯤ ꯍꯩ ꯍꯥꯏ꯫ ꯅꯨꯡꯉꯥꯏꯅꯤ, ꯅꯨꯡꯉꯥꯏꯅꯤ꯫ ꯌꯥꯎꯁꯪꯒꯤ ꯀꯔꯤ ꯃꯊꯦꯜ ꯇꯧꯗꯣꯔꯒꯦ, ꯏꯌꯥꯝꯕ? ꯉꯁꯤꯗꯤ ꯍꯥꯏ꯫ ꯉꯁꯤꯒꯤ ꯃꯊꯦꯜꯁꯦ ꯑꯩꯈꯣꯏꯒꯤꯁꯨ, ꯑꯩꯈꯣꯏ ꯔꯤꯀꯥꯔꯗꯣꯅ ꯃꯊꯦꯜ ꯂꯥꯟꯕ ꯆꯠꯈ꯭ꯔꯦ ꯁꯣꯝꯗ꯫ ꯔꯤꯀꯥꯔꯗꯣ, ꯃꯊꯦꯜꯗꯣ ꯎꯠꯂꯝꯃꯨꯗꯅ꯫ ꯁꯤꯅ ꯃꯊꯦꯜ꯫ ꯁꯤꯅ ꯀꯧꯈꯥ ꯕꯣꯔꯥ, ꯁꯤꯅ ꯑꯩꯈꯣꯏ ꯇꯥꯅ ꯉꯁꯥꯏꯗꯒꯤ ꯁꯨꯖꯔꯤꯕ ꯁꯤꯡꯖꯨꯗꯣ ꯁꯤ ꯂꯩꯔꯦ꯫ ꯑꯩ ꯃꯌꯥꯝ ꯄꯨꯔꯒ ꯑꯃꯨꯛꯀ ꯂꯥꯛꯑꯒꯦ꯫ ꯇꯣ, ꯑꯩꯈꯣꯏ ꯑꯒꯨꯕꯤꯅ ꯆꯥꯅꯤꯡꯗꯅ ꯌꯦꯡꯉꯤꯁꯦ ꯃꯁꯤ꯫ ꯃꯥꯒꯤ ꯆꯥꯛꯇꯤ ꯆꯥꯎ ꯌꯥꯗꯦ, ꯃꯥꯅ ꯑꯩꯈꯣꯏꯅ ꯆꯥꯕ ꯃꯣꯔꯣꯛ ꯁꯥꯕꯈꯩꯁꯦ ꯑꯁꯤ ꯆꯥꯗꯣꯏ ꯇꯧ ꯂꯩꯔꯦ꯫ ꯆꯠꯂꯣ ꯍꯦ, ꯆꯒꯨꯕꯤ꯫ ꯍꯦ, ꯑꯗꯣꯝꯗ ꯆꯠꯈꯤꯅꯨ, ꯂꯥꯎ꯫ ꯂꯥꯎ, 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 ꯂꯥꯎ꯫ ꯁꯤ ꯂꯥꯎ꯫ ꯍꯦꯄꯤ ꯌꯥꯎꯁꯪ, ꯕ꯭ꯔꯣ꯫ ꯍꯦꯄꯤ ꯌꯥꯎꯁꯪ, ꯍꯦꯄꯤ ꯌꯥꯎꯁꯪ꯫ ꯗꯗꯥ, ꯑꯩ ꯑꯈꯤꯔꯝ꯫ ꯑꯦ! ꯑꯣ, ꯈꯪꯉꯦ, ꯈꯪꯉꯦ, ꯑꯈꯤꯔꯝ, ꯑꯩ ꯈꯪꯉꯦ꯫ ꯗꯦꯅꯤꯌꯦꯜ ꯀꯦ, ꯁꯪꯒꯤꯇꯥ ꯑꯃꯨꯛ ꯍꯟꯅ ꯂꯥꯛꯂꯔꯣꯏꯗ꯭ꯔꯣ? ꯑꯩ ꯈꯪꯗ꯭ꯔꯦ ꯃꯗꯨꯗꯤ, ꯃꯥꯁꯦ ꯂꯥꯛꯀꯗꯣꯏꯔꯥ ꯂꯥꯛꯑꯔꯣꯏꯗ꯭ꯔꯥ ꯍꯥꯏꯕꯗꯤ꯫ ꯂꯥꯛꯀꯗꯧ ꯃꯥꯟꯗ꯭ꯔꯦ꯫ ꯑꯩꯁ, ꯏꯌꯥꯝꯕ, ꯅꯣꯡꯃ ꯆꯥꯛ ꯍꯥꯞꯄꯤꯔꯝꯃꯣ, ꯂꯥꯛꯇꯣꯏꯅꯤꯍꯦ꯫ ꯍꯣꯏ, ꯍꯣꯏ, ꯂꯥꯛꯑꯣ, ꯂꯥꯛꯑꯣ꯫ ꯍꯜꯂꯣ ꯗꯥ ꯍꯥꯏ꯫ ꯍꯜꯂꯣ꯫ ꯑꯩꯈꯣꯏ ꯔꯤꯀꯥꯔꯗꯣ ꯍꯜꯂꯛꯑꯦ ꯑꯃꯨꯛ꯫ ꯅꯨꯡꯉꯥꯏꯔꯤꯕ꯭ꯔꯣ? ꯈꯣꯏꯔꯣꯝ ꯂꯩꯃ, ꯅꯨꯡꯉꯥꯏꯔꯤꯌꯦ꯫ ꯆꯠꯊꯣꯛꯑꯦ, ꯂꯣꯟꯖꯜꯂꯣ꯫ ꯒꯨꯕꯤ ꯂꯥꯛꯑꯣ, ꯒꯨꯕꯤ ꯂꯥꯛꯑꯣ꯫ ꯆꯥ, ꯇꯣ, ꯇꯣ, ꯍꯜꯂꯣ ꯇꯧ ꯂꯥꯎ꯫ ꯁꯦ, ꯍꯜꯂꯣ꯫ ꯑꯦ, ꯃꯈꯨꯠ ꯆꯠꯈ꯭ꯔꯦ꯫ ꯂꯥꯛꯑꯣ, ꯁꯦ, ꯁꯦ, ꯁꯦ꯫ ꯍꯜꯂꯣ ꯇꯧ ꯂꯥꯛꯑꯣ, ꯁꯦ꯫ ꯍꯜꯂꯣ꯫ ꯍꯜꯂꯣ꯫ ꯁꯨꯒꯠꯀꯦ꯫ ꯁꯦ, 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 ꯂꯥꯛꯑꯣ꯫ ꯇꯣ, ꯁꯥꯏꯌꯦ꯫ ꯀꯥꯏ ꯁꯥꯏꯅꯣ, ꯆꯥꯗꯥ? ꯀꯥꯏ ꯁꯥꯏꯅꯣ? ꯌꯦꯡꯒꯦ꯫ ꯌꯦꯡꯒꯦ꯫ ꯑꯣ꯫ ꯀꯔꯤ ꯄꯥꯏꯔꯣ ꯁꯤꯗꯤ? ꯁꯤ ꯀꯩ, ꯃꯥꯏ ꯃꯈꯨꯠꯁꯦ ꯀꯩ ꯄꯥꯏꯔꯤꯒꯦ ꯁꯤꯕꯣ? ꯑꯦꯂꯣꯕꯦꯔꯥ꯫ ꯁꯥꯏꯌꯦ, ꯁꯥꯏꯌꯦ꯫ ꯃꯥꯗꯤ ꯑꯦꯂꯣꯕꯦꯔꯥꯁꯦ ꯄꯥꯏꯔ ꯃꯥꯅ ꯁꯤꯒꯥꯏ ꯂꯩꯔꯝꯃꯦꯗ꯫ Happy Holi, happy Holi. Happy Holi ꯃꯌꯥꯝ, ꯍꯦꯄꯤ ꯍꯣꯂꯤ꯫ ꯍꯦꯄꯤ ꯍꯣꯂꯤ ꯑꯈꯤꯔꯝ꯫ ꯍꯣꯏ, ꯁꯦꯃꯤ ꯔꯤꯀꯥꯔꯗꯣ ꯁ꯭ꯀꯨꯜ ꯀꯥꯕ ꯍꯧꯔꯕ꯭ꯔꯣ? ꯍꯣꯂꯤꯒꯤ 7 ꯑꯦꯄ꯭ꯔꯤꯜꯗ ꯀꯥꯗꯣꯏꯕ꯫ ꯍꯣꯂꯤꯗꯦ ꯂꯣꯏꯔꯒ ꯍꯥꯏ꯫ ꯑꯩꯈꯣꯏꯁꯦ ꯔꯤꯀꯥꯔꯗꯣꯒꯤ ꯁ꯭ꯀꯨꯜꯗꯒꯤꯅꯦ ꯄꯀꯧꯗ ꯀꯧꯔꯛꯄ ꯐꯣꯟ ꯇꯧꯔꯒꯀꯣ꯫ ꯑꯗꯒꯤ ꯑꯩꯈꯣꯏꯁꯦ ꯌꯥꯎꯁꯪꯁꯦ ꯌꯥꯎꯁꯤꯔꯥ ꯍꯥꯏꯅ ꯄ꯭ꯂꯥꯟ ꯇꯧꯔꯝꯕꯅꯦꯕ꯫ ꯑꯗꯣ ꯑꯁꯤꯗ ꯂꯧꯁꯜꯂꯣ, ꯆꯠꯇꯣꯏ꯫ ꯑꯗꯣ ꯌꯥꯎꯁꯤꯔꯥ ꯍꯥꯏꯅ ꯄ꯭ꯂꯥꯟ ꯇꯧꯔꯝꯕꯅꯦꯕ, ꯌꯥꯗ꯭ꯔꯦꯕ꯫ ꯑꯗꯣ ꯃꯣꯏ ꯁ꯭ꯀꯨꯜꯗꯒꯤ ꯀꯧꯔꯛꯇꯅ ꯆꯪꯉꯛꯑꯦ꯫ ꯆꯪꯉꯛꯑꯒ ꯒꯨꯍꯥꯇꯤ ꯇꯨ ꯁꯤꯛꯀꯤꯝ ꯊꯧꯖꯤꯜꯂꯛꯏꯉꯩꯗꯣ, ꯑꯗ ꯅꯨꯡꯗꯥꯡꯋꯥꯏꯔꯝꯗ ꯃꯣꯏ ꯁ꯭ꯀꯨꯜꯒꯤ ꯒ꯭ꯔꯨꯞ ꯑꯃ ꯂꯩꯌꯦꯕ, ꯑꯗꯨ ꯃꯦꯁꯦꯖ ꯂꯥꯛꯑꯦ, "ꯇꯥꯡ 6 ꯐꯥꯎ ꯍꯣꯂꯤꯒꯤ ꯁꯨꯇꯤ ꯊꯥꯗꯣꯛꯈ꯭ꯔꯦ" ꯍꯥꯏꯅ꯫ ꯑꯗꯨꯗꯨꯒ ꯇꯥꯡ 7ꯇꯩ ꯁ꯭ꯀꯨꯜ ꯀꯥꯕ ꯍꯧꯔꯅꯤꯅ꯫ ꯑꯗ ꯑꯩꯈꯣꯏꯁꯦ ꯌꯥꯝ ꯆꯥꯛꯑꯦ꯫ ꯆꯥꯛ ꯆꯥꯛꯅ ꯑꯩꯈꯣꯏꯁꯨ ꯑꯗꯨꯝ ꯂꯥꯛꯑꯦ꯫ ꯁꯤꯛꯀꯤꯝ ꯌꯧꯔꯛꯑꯦ, ꯑꯩꯈꯣꯏ ꯍꯧꯖꯤꯛꯁꯨ ꯑꯗꯨꯝ ꯆꯥꯛꯑꯦ꯫ ꯑꯃꯨꯛꯇꯪꯗꯤ ꯌꯥꯎꯍꯟꯒꯦ ꯈꯟꯕꯅꯤ ꯏꯆꯥꯁꯤꯡꯁꯦ꯫ ꯑꯩꯈꯣꯏ ꯔꯤꯀꯥꯔꯗꯣꯁꯦ ꯃꯄꯨꯟꯁꯤꯒꯤ ꯌꯥꯎꯁꯪ ꯌꯥꯎꯗ꯭ꯔꯤꯕꯅꯦꯕ꯫ ꯑꯗꯣ ꯑꯝꯇꯪꯗꯤ ꯌꯥꯎꯍꯟꯒꯦ ꯈꯟꯕꯅꯦ, ꯑꯗꯨꯕꯨ ꯁ꯭ꯋꯥꯏꯒꯤ ꯃꯣꯏ ꯍꯣꯂꯤ ꯇꯧꯕꯁꯤꯗꯤ ꯑꯗꯨꯝ ꯔꯪ ꯈꯔ ꯇꯩꯅꯔ ꯂꯣꯏꯕꯅꯤꯗꯅ, ꯑꯩꯈꯣꯏꯔꯣꯝꯗ ꯇꯧꯕ ꯃꯑꯣꯡꯗꯣ, ꯌꯥꯎꯁꯪ ꯃꯩ ꯊꯥꯕ, ꯅꯥꯀꯟꯗꯩ ꯅꯤ ꯆꯠꯄ ꯀꯥꯏꯗꯣ, ꯑꯗꯨ ꯃꯌꯥꯝꯗꯣ ꯇꯧꯍꯟꯒꯦ ꯇꯧꯕꯅꯦꯕ꯫ ꯃꯊꯪ ꯆꯍꯤꯗꯤ ꯀꯗꯥꯏ ꯅꯥꯀꯟꯗꯩ ꯑꯝꯇ ꯅꯤꯅꯤꯡꯉꯔꯣꯏ꯫ ꯌꯥꯔꯔꯣꯏ꯫ ꯃꯊꯪꯗꯗꯤ ꯄꯥꯈꯪ ꯐꯥꯗꯣꯛꯈ꯭ꯔꯅꯤ, ꯌꯥꯔꯔꯣꯏ꯫ ꯀꯔꯝꯕꯅꯣ? ꯀꯔꯝꯕ ꯏꯆꯥꯅꯨꯄꯥꯅꯣ? ꯑꯇꯣꯝꯕꯁꯤꯔꯣ? ꯑꯇꯣꯝꯕꯁꯤꯅ ꯆꯍꯤ 1 ꯃꯈꯥꯏ ꯈꯔ ꯍꯦꯜꯂꯦ ꯍꯧꯖꯤꯛ꯫ 18 ꯃꯟꯁ꯫ 18꯫ ꯇꯥ, ꯑꯩꯈꯣꯏ ꯑꯒꯨꯕꯤꯁꯦ ꯊꯥ ꯀꯌꯥ ꯁꯨꯔꯦ? ꯆꯍꯤ 1ꯒ? ꯆꯍꯤ 1ꯒ ꯊꯥ 7꯫ ꯆꯍꯤ 1ꯒ ꯊꯥ 7ꯃꯨꯛ ꯁꯨꯔꯝꯗꯧ ꯃꯥꯜꯂꯦ ꯃꯥꯁꯦ꯫ ꯁꯤꯛꯀꯤꯝꯗꯗꯤ ꯅꯨꯃꯤꯠ ꯀꯌꯥ ꯌꯥꯎꯁꯪ ꯇꯧꯒꯦ? ꯁꯤꯛꯀꯤꯝꯗ ꯇꯧꯔꯤꯁꯦ ꯉꯁꯤꯗꯪꯅꯤ꯫ ꯉꯁꯤ ꯇꯧꯔꯦ, ꯑꯗꯨꯒ ꯂꯣꯏꯈ꯭ꯔꯦ ꯃꯣꯏ ꯌꯥꯎꯁꯪ꯫ ꯍꯜꯂꯣ, ꯍꯦꯄꯤ ꯌꯥꯎꯁꯪ꯫ ꯒꯨꯒꯨꯕꯤꯁꯦ ꯌꯥꯝꯅ ꯅꯨꯡꯁꯤꯌꯦ꯫ ꯅꯣꯏꯒꯤ ꯐꯦꯃꯤꯂꯤꯁꯦ ꯌꯥꯝꯅ ꯄꯤꯁ ꯑꯦꯟ ꯂꯚꯂꯤ ꯐꯦꯃꯤꯂꯤꯅꯤ꯫ Thank you very much. ꯍꯥꯏ, ꯑꯒꯨꯕꯤ꯫ ꯍꯥꯏ, ꯑꯒꯨꯕꯤ ꯍꯥꯏ꯫ ꯍꯥꯏ꯫ ꯑꯒꯨꯕꯤ! ꯆꯥ! ꯆꯥ, ꯑꯒꯨꯕꯤ! ꯁꯤ ꯂꯥꯎ꯫ ꯁꯤ ꯂꯥꯎ ꯇꯨ꯫ ꯂꯥꯎ, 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 ꯂꯥꯎ꯫ ꯄꯤꯗꯤ, ꯄꯤꯗꯤ, ꯄꯤꯗꯤ꯫ ꯑꯣ, ꯂꯥꯎ, ꯂꯥꯎ, ꯂꯥꯎ꯫ ꯍꯧꯖꯤꯛ ꯊꯣꯏꯊꯣꯏꯕꯤ ꯂꯥꯛꯑꯦ ꯍꯧꯖꯤꯛ꯫ ꯍꯧꯖꯤꯛ ꯃꯥꯅ, ꯃꯥ ꯅꯝꯗꯣꯏ ꯇꯧꯔꯛꯑꯅꯤ꯫ ꯁꯦ ꯚꯥꯏ, ꯀꯣ, ꯍꯧꯖꯤꯛ, ꯚꯥꯏ, ꯚꯥꯏ꯫ ꯃꯥꯅ ꯇꯧꯗꯣꯏꯁꯦ, ꯃꯥ ꯍꯧꯖꯤꯛ ꯑꯎ ꯑꯎꯕꯅꯦ ꯃꯥꯅ ꯅꯝꯈꯥꯏꯗꯣꯏꯁꯦ꯫ ꯁꯤ ꯍꯧꯖꯤꯛ ꯃꯥ ꯅꯝꯗꯣꯏ ꯇꯧꯔꯛꯑꯅꯤ ꯍꯧꯖꯤꯛ꯫ ꯆꯍꯤ 1 ꯊꯥ 8 ꯁꯨꯔꯦ, ꯃꯥꯔꯆ 23ꯗ꯫ ꯆꯍꯤ 1 ꯊꯥ 8 ꯁꯨꯔꯦ꯫ ꯑꯩꯈꯣꯏ ꯁꯣꯐꯤꯌꯥꯅ ꯂꯣꯏ ꯈꯪꯖꯜꯂꯛꯏꯁꯦ꯫ ꯑꯒꯨꯕꯤ ꯃꯃꯥꯁꯦ ꯀꯔꯤ ꯊꯕꯛ ꯇꯧꯒꯦ? ꯍꯦꯄꯤ ꯐꯦꯃꯤꯂꯤ ꯑꯣꯏꯌꯦ꯫ ꯃꯃꯤ ꯅꯔꯁ ꯅꯠꯇ꯭ꯔꯥ? ꯃꯃꯤꯁꯦ ꯅꯔꯁꯇꯤ ꯅꯔꯁꯅꯦ, ꯑꯗꯣ ꯄꯣꯁꯇꯤ ꯅꯔꯁꯀꯤ ꯅꯠꯇꯦ, ꯐꯥꯔꯃꯥꯁꯤꯁꯀꯤ ꯄꯣꯁꯇ ꯇꯧꯕ꯫ ꯀꯩꯅꯣ ꯍꯥꯏꯁꯤꯕꯣ? ꯅꯔꯁꯤꯡ ꯇꯧꯔꯛꯄꯅꯦ, ꯑꯗꯣ ꯄꯣꯁꯇꯤ ꯅꯔꯁꯀꯤ ꯅꯠꯇꯦꯕ꯫ ꯔꯤꯀꯥꯔꯗꯣꯒꯗꯣ ꯃꯅꯤꯄꯨꯔꯗ ꯌꯥꯎꯁꯪ ꯁ꯭ꯄꯣꯔꯠꯁꯀ ꯌꯥꯎꯔꯗꯤ꯫ ꯌꯥꯎꯔꯗꯤ꯫ ꯑꯗꯨꯅꯦꯃꯤ꯫ ꯌꯥꯎꯔꯗꯤ꯫ ꯑꯩꯁꯨ ꯐꯥꯔꯁ ꯇꯥꯅꯤ꯫ ꯌꯥꯎꯔꯗꯤꯅ ꯈꯟꯕꯅꯦ꯫ ꯑꯩꯈꯣꯏ ꯔꯤꯀꯥꯔꯗꯣ ꯁ꯭ꯄꯣꯔꯠꯁ ꯌꯥꯝ ꯄꯥꯝꯖꯕꯅꯦꯕ꯫ ꯌꯥꯎꯔꯗꯤ ꯐꯥꯔꯁ ꯇꯥꯅꯤ꯫ ꯃꯥꯁꯦ ꯐꯨꯠꯕꯣꯜꯁꯨ ꯌꯥꯝ ꯄꯥꯝꯕꯅꯦ꯫ ꯃꯣꯏ ꯁ꯭ꯀꯨꯜꯒꯤ ꯃꯥꯁꯦ ꯐꯨꯠꯕꯣꯜ ꯁꯥꯟꯅꯕꯅꯦꯕꯀꯣ꯫ ꯑꯗꯨꯕꯨ ꯌꯥꯗ꯭ꯔꯦ ꯍꯟꯗꯛꯁꯦ꯫ ꯃꯣꯏ ꯁ꯭ꯀꯨꯜꯗꯒꯤ ꯑꯉꯥꯡ ꯀ꯭ꯂꯥꯁ ꯑꯦꯇꯦꯟ ꯇꯧꯗꯦꯅ ꯄ꯭ꯔꯤꯟꯁꯤꯄꯜꯗꯒꯤ ꯀꯩꯗꯒꯤ ꯃꯌꯥꯝꯅ ꯁꯨꯝ ꯐꯣꯟ ꯀꯩꯅꯣ ꯇꯧꯅꯔꯛꯄꯗꯒꯤ ꯑꯩꯈꯣꯏꯁꯦ ꯄꯥꯈꯠꯇꯅ ꯃꯥꯒꯤ ꯀ꯭ꯂꯥꯁ ꯃꯤꯁ ꯇꯧꯔꯅꯦꯅ ꯄꯞ ꯄꯞ ꯆꯪꯉꯛꯄꯅꯦꯕ꯫ ꯍꯣꯂꯤꯗꯦ ꯊꯥꯔꯦ ꯀꯥꯏ ꯈꯣꯏꯗꯧ ꯂꯪꯈꯠꯂꯤ꯫ ꯑꯗꯨꯗꯨꯒ ꯑꯩ ꯍꯥꯏꯁꯤꯅꯦꯃꯤ, ꯑꯩꯈꯣꯏꯅ ꯒꯨꯍꯥꯇꯤꯗꯒꯤ ꯁꯤꯛꯀꯤꯝ ꯊꯧꯖꯤꯜꯂꯛꯑꯀꯥꯟꯗ ꯁꯨꯇꯤ ꯊꯥꯔꯦꯅ ꯃꯦꯁꯦꯖ ꯂꯥꯛꯄꯅꯦꯕ꯫ ꯑꯩꯈꯣꯏꯁꯦ ꯈꯤꯇꯪ ꯉꯥꯏꯕꯅꯦꯕ, ꯅꯣꯡ ꯅꯤꯅꯤꯗꯪꯒ ꯆꯣꯟꯊꯔꯝꯃꯒꯗꯤꯀꯣ ꯑꯩꯈꯣꯏ ꯂꯩꯔꯕꯅꯦꯕ ꯑꯗꯨꯝ꯫ ꯑꯗꯨꯕꯨ ꯑꯩꯈꯣꯏ ꯆꯣꯟꯊꯕ ꯅꯪꯍꯧꯗ꯭ꯔꯦ ꯃꯌꯥꯝ꯫ ꯑꯗꯨꯅ ꯑꯩꯈꯣꯏ ꯃꯤꯁ ꯇꯧꯔꯦ ꯍꯣꯂꯤꯁꯦ꯫ ꯄꯨꯔꯥ ꯄꯨꯔꯥ ꯆꯥꯛꯀꯦ꯫ ꯌꯥꯎꯁꯪꯁꯦ ꯑꯩꯈꯣꯏ ꯏꯆꯥꯁꯦ ꯑꯝꯇꯗꯤ ꯌꯥꯎꯍꯟꯒꯦ ꯈꯟꯕꯅꯦ꯫ ꯑꯩꯅ ꯈꯜꯂꯤꯁꯦ ꯊꯥꯕꯜꯒ ꯆꯣꯡꯕ ꯆꯠꯀꯦ ꯈꯟꯕꯅꯦ ꯑꯩꯈꯣꯏ ꯔꯤꯀꯥꯔꯗꯣ ꯏꯕꯥꯅꯤꯀꯣ꯫ ꯅꯨꯡꯊꯤꯟꯗ ꯊꯥꯕꯜ ꯆꯣꯡꯅꯤꯅ ꯍꯥꯏꯅꯩꯗꯅ, ꯑꯗ ꯊꯥꯕꯜꯁꯦ ꯆꯣꯡꯊꯔꯒꯦ ꯁꯤꯅꯤ꯫ ꯏꯕꯥꯅꯤꯁꯦ ꯍꯦꯛꯇ ꯐ꯭ꯔꯤꯡ ꯐ꯭ꯔꯤꯡ ꯆꯣꯡꯊꯔꯨꯔꯒꯦ ꯈꯟꯕꯅꯦ꯫ ꯑꯗꯨꯕꯨ ꯎꯄꯥꯏ ꯂꯩꯇꯦ꯫ ꯚꯥꯏ, ꯁꯤ ꯌꯥꯎ ꯌꯦꯡꯉꯣ, ꯐꯪꯗ꯭ꯔꯦ꯫ ꯁꯤꯗ ꯌꯦꯡꯉꯣ꯫ ꯅꯣꯏꯒ ꯑꯩ ꯃꯅꯤꯄꯨꯔꯤ ꯑꯩ ꯈꯪꯕ꯭ꯔꯣ? ꯅꯣꯏꯒ ꯑꯩ ꯃꯅꯤꯄꯨꯔꯤ ꯈꯪꯕ꯭ꯔꯣ? ꯈꯪꯉꯦ, ꯈꯪꯉꯦ, ꯑꯩ ꯈꯪꯉꯦ꯫ ꯅꯣꯏꯁꯦ ꯍꯥꯏꯔꯥ? ꯈꯪꯉꯦ꯫ ꯑꯩ ꯃꯅꯤꯄꯨꯔꯤ ꯏ ꯌꯨꯇꯨꯕ ꯆꯦꯅꯦꯜ ꯅꯠꯇ꯭ꯔꯕ? ꯑꯥꯎ꯫ ꯑꯣ꯫ ꯈꯪꯉꯤ꯫ ꯁꯪꯒꯤꯇꯥ ꯂꯥꯛꯇ꯭ꯔꯗꯤ ꯀꯩꯗꯧꯔꯒꯦ? ꯁꯪꯒꯤꯇꯥ ꯃꯌꯨꯝ ꯂꯩꯍꯧꯔꯦ꯫ ꯔꯤꯀꯥꯔꯗꯣ, ꯔꯤꯀꯥꯔꯗꯣ, ꯅꯪ ꯅꯁꯛ ꯊꯤ, ꯑꯒꯨꯕꯤꯅ ꯍꯦꯟꯅ ꯐꯖꯩ꯫ ꯐꯖꯕꯅꯦ, ꯐꯖꯕꯅꯦ꯫ ꯑꯒꯨꯕꯤꯅ ꯍꯦꯟꯅ ꯊꯤ ꯉꯧꯋꯦ꯫ ꯁꯤꯁ ꯇꯧꯏꯁꯦ ꯌꯦꯡꯉꯣ꯫ ꯍꯜꯂꯣ꯫ ꯍꯥꯏ꯫ ꯍꯥꯏ꯫ ꯄ꯭ꯔꯤꯇꯤ ꯌꯦꯡꯒꯦ ꯍꯥꯏ ꯃꯥꯜꯂꯦ꯫ ꯄ꯭ꯔꯤꯇꯤꯁꯦ, ꯃꯥ ꯏꯀꯥꯏꯔꯤ ꯇꯧꯕꯅꯦ꯫ ꯄ꯭ꯔꯤꯇꯤ ꯍꯧꯖꯤꯛ ꯌꯥꯝ ꯏꯀꯥꯏꯔꯤ꯫ ꯍꯌꯦꯡ ꯃꯥ ꯈꯤꯇꯪ ꯏꯀꯥꯏꯕ ꯐꯔꯀꯥꯟꯗ ꯑꯣꯏꯅ ꯎꯠꯂꯛꯀꯦ꯫ ꯃꯥ ꯍꯧꯖꯤꯛ ꯀꯦꯃꯦꯔꯥ ꯅꯝꯕꯗ ꯃꯀꯣꯛꯀꯁꯦ ꯂꯣꯠꯄꯗ ꯐꯂꯥꯡꯗꯒꯤ ꯌꯩꯁꯜꯂꯤꯕꯅꯤ꯫ ꯑꯗꯨꯅ ꯍꯧꯖꯤꯛ ꯍꯥꯏ, ꯍꯥꯏ꯫ ꯑꯗꯨꯅ ꯃꯥ ꯍꯧꯖꯤꯛꯇꯤ ꯀꯩꯅꯣ ꯇꯧꯈꯤꯔꯣꯏꯒꯦ, ꯍꯌꯦꯡ ꯈꯤꯇꯪ ꯂꯩꯔꯒ ꯎꯠꯂꯛꯀꯦꯀꯣ꯫ ꯍꯥꯏ꯫ ꯍꯧꯖꯤꯛꯀꯤ ꯇꯧꯔꯦ꯫ ꯉꯥꯏꯈꯣ, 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 ꯃꯆꯥ꯫ ꯑꯩ ꯄꯥꯏꯒꯦꯁꯦ꯫ ꯅꯪꯅ ꯌꯥꯝ ꯊꯥꯛꯄꯗ ꯑꯩꯗꯤ ꯄꯥꯕ ꯎꯗꯦꯕ, ꯆꯠꯊꯣꯏ꯫ ꯑꯩ ꯑꯣꯏꯅ ꯄꯥꯕꯤꯔꯒꯦ ꯀꯩꯅꯣ ꯑꯗꯨꯗꯤ꯫ ꯔꯤꯀꯥꯔꯗꯣ, ꯅꯪꯒꯤ ꯀꯩ ꯍꯥꯏꯅꯣ? ꯁꯦꯔꯥ꯫ ꯁꯦꯔꯥ ꯍꯥꯏꯕꯗꯣ ꯑꯝꯇ ꯍꯥꯏꯔꯛꯑꯣ꯫ ꯁꯦꯔꯥ꯫ ꯑꯦ, ꯍꯥꯏꯈ꯭ꯔꯦ꯫ ꯂꯥꯏꯚ ꯁꯤꯗ ꯍꯥꯏꯕ꯫ ꯁꯤꯛꯀꯤꯝ ꯋꯦꯗꯔ ꯀꯃꯥꯏꯅ ꯇꯧꯔꯤꯒꯦ? ꯁꯤꯛꯀꯤꯝꯗꯗꯤ ꯏꯪꯉꯦ ꯍꯧꯖꯤꯛ꯫ ꯖꯦꯀꯦꯠ ꯂꯤꯠꯇ꯭ꯔꯗꯤ ꯃꯄꯥꯟ ꯊꯣꯛꯄ ꯉꯝꯗꯦ, ꯏꯪꯉꯦꯕ꯫ ꯌꯨꯝꯗꯅ ꯁꯥꯃꯟꯗꯅꯀꯣ, ꯑꯩ ꯁꯤꯗꯩ ꯖꯦꯀꯦꯠ ꯇꯞꯇꯥꯏ ꯄꯨꯔꯦ꯫ ꯕꯕꯥ꯫ ꯐꯨꯔꯤꯠ ꯑꯄꯥꯕ ꯍꯥꯎ꯫ ꯇ꯭ꯔꯥꯏꯄꯣꯠ ꯑꯝꯇ ꯍꯥꯞꯀꯦꯁꯦ꯫ ꯐꯨꯔꯤꯠ ꯑꯄꯥꯕꯅ ꯑꯅꯤꯈꯛ ꯄꯨꯏꯌꯦꯕ ꯑꯩ, ꯑꯗꯨꯗꯨꯒ ꯌꯨꯝꯗꯅ ꯁꯥꯕꯅ ꯀꯩꯅꯣ ꯇꯧꯒꯦ ꯇꯧꯋꯦ, ꯑꯗꯨꯗꯨꯒ ꯁꯤꯗ ꯂꯥꯛꯑꯀꯥꯟꯗꯅ ꯑꯝꯇ ꯈꯨꯏꯪ ꯑꯃ ꯇꯧ ꯂꯩꯔꯝꯕ ꯋꯥꯅꯤ꯫ ꯁꯤꯛꯀꯤꯝ ꯋꯦꯗꯔ ꯏꯪꯉꯦ, ꯍꯧꯖꯤꯛ ꯏꯪꯉꯦ꯫ ꯔꯤꯀꯥꯔꯗꯣꯒ ꯄ꯭ꯔꯤꯇꯤꯒ꯫ ꯁꯤꯛꯀꯤꯝ ꯅꯨꯡꯉꯥꯏꯌꯦ꯫ ꯑꯩ ꯁꯤꯛꯀꯤꯝꯗ ꯗꯦꯠ 3ꯗ ꯂꯥꯛꯀꯅꯤ ꯍꯥꯏ ꯈꯨꯔꯝ꯫ ꯂꯥꯛꯑꯣ, ꯂꯥꯛꯑꯣ꯫ ꯗꯦꯠ 3 ꯍꯥꯏꯗꯤ ꯑꯣꯒꯁꯀꯤꯔꯥ? ꯃꯥꯔꯆ, ꯑꯦꯄ꯭ꯔꯤꯜꯒꯤ ꯅꯠꯇ꯭ꯔꯣ? ꯑꯦꯄ꯭ꯔꯤꯜꯒꯤ 3, 3, 3 ꯑꯣꯏꯔꯝꯒꯅꯤ꯫ ꯑꯣ, ꯑꯦꯄ꯭ꯔꯤꯜ, ꯑꯦꯄ꯭ꯔꯤꯜ꯫ ꯍꯥꯏ, ꯍꯥꯏ꯫ ꯂꯣꯛꯗꯥꯎꯟ ꯁꯥꯏ꯫ ꯔꯤꯀꯥꯔꯗꯣ, ꯅꯣꯏꯒꯤ ꯑꯦꯗ꯭ꯔꯦꯁꯇꯣ ꯆꯞ ꯆꯥꯕ ꯍꯥꯏꯔꯛꯑꯣ꯫ CAEPHT꯫ CAE꯫ ꯅꯪꯒꯤꯗꯃꯛ ꯐꯨꯠꯕꯣꯜ ꯑꯃ ꯒꯤꯐ ꯇꯧꯔꯛꯀꯦ ꯍꯥꯏ꯫ ꯀꯅꯥꯅ ꯍꯥꯏꯅꯣꯕ? ꯀꯗꯥꯏꯗ? ꯁꯣꯇꯤꯟ ꯁꯤꯡ꯫ ꯇꯧꯕꯤꯔꯛꯑꯣ꯫ ꯑꯦ! ꯂꯩꯁꯨꯡꯕꯨꯝ ꯍꯥꯏꯔꯣ? ꯂꯩꯁꯨꯡꯕꯨꯝ꯫ ꯁꯣꯇꯤꯟ ꯁꯤꯡ ꯂꯩꯁꯨꯡꯕꯨꯝ꯫ ꯇꯧꯕꯤꯔꯛꯑꯣ, ꯗꯗꯥ꯫ ꯗꯗꯥ ꯑꯣꯏꯗꯣꯏꯔꯥ, ꯀꯀꯥ ꯑꯣꯏꯗꯣꯏꯔꯥ? ꯑꯩꯈꯣꯏꯒꯤ ꯑꯦꯗ꯭ꯔꯦꯁꯁꯦ ꯀꯩꯅꯣ ꯑꯣꯏꯅ ꯂꯩꯕꯅꯦ, CAEPHT, CAEPHT, ꯔꯥꯅꯤꯄꯨꯜ, ꯏꯁ ꯁꯤꯛꯀꯤꯝ, ꯒꯦꯡꯇꯣꯛ, 737135꯫ ꯑꯦ, ꯕꯕꯥ, ꯑꯩ ꯑꯗꯨ ꯐꯨꯠꯕꯣꯜ ꯅꯤꯡꯁꯤꯡꯉꯦ, ꯑꯩ ꯐꯨꯠꯕꯣꯜ ꯑꯃ ꯇꯥꯔꯦ, ꯀꯩꯅꯣ꯫ ꯑꯗꯣ, ꯑꯗꯨꯗ ꯑꯗꯨꯝ ꯀꯩꯅꯣ ꯇꯧꯔꯛꯄ ꯑꯗꯨꯝ ꯌꯥꯅꯤ, ꯑꯗꯨꯗ ꯑꯗꯨꯝ ꯊꯥꯕꯤꯔꯛꯄ ꯑꯗꯨꯝ ꯌꯥꯅꯤ꯫ ꯑꯦꯄ꯭ꯔꯤꯜ 3ꯗ, ꯑꯣ, ꯂꯥꯛꯑꯣ, ꯂꯥꯛꯑꯣ, ꯑꯦꯄ꯭ꯔꯤꯜ 3ꯗ ꯂꯥꯛꯑꯣ꯫ I never want to watch Manipuri again because they are show off family. ꯍꯦ, ꯈꯪꯗꯦ ꯑꯗꯨꯗꯤ ꯑꯩ꯫ No bad comments. ꯍꯥꯎ? ꯍꯥ? ꯑꯧ, ꯑꯧ꯫ ꯑꯒꯨꯕꯤꯗꯣ ꯌꯥꯝ ꯅꯨꯡꯁꯤꯌꯦ꯫ Thank you, thank you. ꯑꯩꯈꯣꯏ ꯑꯒꯨꯕꯤꯕꯨ ꯅꯨꯡꯁꯤꯕꯤꯕꯒꯤ thank you. ꯑꯩꯈꯣꯏꯗꯤ ꯃꯥ ꯁꯦꯟꯅꯕꯗ ꯁꯤꯗꯩꯗ ꯑꯝꯇ ꯇꯠꯂ ꯄꯣꯠꯅꯤ, ꯃꯈꯨꯠ ꯂꯦꯡꯕꯗ꯫ ꯑꯒꯨꯕꯤꯗꯣ ꯌꯥꯝꯅ ꯅꯨꯡꯁꯤꯌꯦ꯫ ꯏꯃꯥ, ꯏꯃꯥ! ꯃꯅꯤꯄꯨꯔꯗ ꯂꯥꯛꯑꯝꯕꯗꯣ ꯅꯨꯡꯉꯥꯏꯕ꯭ꯔꯣ, ꯕ꯭ꯔꯣ? ꯑꯁ, ꯅꯨꯡꯉꯥꯏ, ꯌꯥꯝ ꯅꯨꯡꯉꯥꯏ꯫ ꯌꯥꯝ ꯊꯤ ꯅꯨꯡꯉꯥꯏ꯫ ꯋꯥꯁꯨ ꯋꯥꯏ ꯍꯟꯗꯛꯇꯤ ꯊꯕꯛ ꯈꯔ ꯀꯩꯅꯣ ꯇꯧꯕꯅꯤꯅꯀꯣ꯫ ꯑꯒꯨꯕꯤ ꯎꯠꯂꯣꯗ, ꯑꯒꯨꯕꯤꯅꯦ ꯑꯩ ꯎꯠꯂꯤꯁꯦ꯫ ꯀꯩꯅꯣ ꯑꯒꯨꯕꯤ ꯎꯠꯂꯣ ꯍꯥꯏꯁꯤꯕꯣ? ꯁꯤ ꯑꯒꯨꯕꯤꯅꯦ, ꯑꯒꯨꯕꯤ꯫ ꯑꯩ ꯎꯠꯂꯤꯁꯦ ꯑꯒꯨꯕꯤ꯫ ꯇꯣ ꯑꯒꯨꯕꯤ꯫ ꯁꯤ ꯑꯒꯨꯕꯤꯅꯤ꯫ ꯁꯤꯅ ꯇꯣ, ꯇꯣ ꯑꯒꯨꯕꯤ ꯕ꯭ꯔꯗꯔ꯫ ꯑꯒꯨꯕꯤ꯫ ꯀꯔꯤ ꯀꯃꯦꯟꯇꯩꯅꯣ ꯇꯧꯈꯠꯂꯛꯏꯁꯤꯕꯣ? 2 ꯗꯦ ꯈꯛꯅꯦ꯫ ꯑꯣ, ꯂꯥꯛꯑꯣ, ꯂꯥꯛꯑꯣ, ꯎꯅꯁꯦ ꯂꯥꯛꯑꯣ꯫ ꯀꯩꯅꯣꯃꯦ, ꯕꯕꯥ? ꯕ꯭ꯔꯣ, ꯌꯥꯎꯁꯪꯁꯤꯕꯨ ꯀꯃꯥꯏꯅ ꯇꯧꯒꯦ? ꯌꯥꯎꯁꯪꯁꯦ ꯉꯁꯥꯏ ꯑꯌꯨꯛ ꯆꯥꯛ ꯄꯤꯛ ꯊꯟ ꯆꯥꯁꯜꯂ ꯇꯨꯝꯃꯦ ꯑꯩꯈꯣꯏ꯫ ꯍꯦꯄꯤ ꯌꯥꯎꯁꯪ꯫ ꯃꯌꯥꯝ ꯍꯦꯄꯤ ꯌꯥꯎꯁꯪ ꯍꯥꯏꯔꯒ ꯑꯩ ꯆꯥꯛꯁꯦ ꯐꯖ ꯆꯥꯁꯜꯂꯦ ꯑꯌꯨꯛꯇ꯫ ꯐꯖꯅ ꯇꯨꯝꯃꯦ꯫ ꯃꯈꯥꯗ ꯃꯌꯥꯡ ꯃꯌꯥꯝ ꯑꯝꯇꯩꯕ ꯑꯁ ꯔꯪ ꯇꯩꯅꯗꯅꯀꯣ, ꯃꯃꯥꯏ ꯃꯃꯤꯠ ꯀꯩ ꯉꯥꯛꯇ ꯉꯥꯡꯉꯦꯕ꯫ ꯑꯩꯈꯣꯏ ꯒꯥꯔꯤꯗꯤ ꯐꯖꯍꯧꯔꯦ ꯀꯩꯅꯣ꯫ ꯑꯩ ꯒꯥꯔꯤꯗꯐꯥꯎꯇ ꯏꯁꯟꯕꯤꯔꯝꯃꯦ, ꯑꯩ ꯌꯥꯎꯗꯦꯅ ꯁꯥꯎꯗꯅ ꯃꯣꯏꯅ꯫ ꯑꯗꯣ ꯑꯩ ꯌꯥꯎꯍꯧꯗ꯭ꯔꯦ ꯉꯁꯤꯗꯤ, ꯇꯜꯂꯕ, ꯋꯥꯁꯨ ꯋꯥꯔꯕꯀꯣ꯫ ꯀꯌꯥꯝ ꯏꯪꯒꯦ ꯀꯀꯥ, ꯃꯅꯤꯄꯨꯔꯅ ꯁꯥꯕ ꯍꯦꯟꯕ? Happy Yaosang to you all. Happy Yaosang, ꯔꯕꯤꯟ ꯃꯉꯥ꯫ ꯏꯪꯉꯦ, ꯏꯪꯕ ꯍꯥꯏꯁꯦ ꯑꯗꯨꯝ ꯏꯪꯉꯦ꯫ ꯍꯥꯏꯕꯗꯤ ꯅꯨꯡꯁꯥ ꯊꯣꯛꯇꯦꯕ꯫ ꯉꯁꯤꯁꯦ ꯅꯨꯃꯤꯠ ꯆꯨꯞꯄ ꯑꯃ ꯅꯨꯡꯁꯥ ꯊꯣꯛꯇꯦ꯫ ꯑꯩꯈꯣꯏ ꯃꯅꯤꯄꯨꯔꯗꯁꯨ ꯅꯨꯡꯗꯥꯡꯗꯕꯨꯗꯤ ꯑꯗꯨꯝ ꯌꯥꯝ ꯀꯟꯅ ꯁꯥꯕ ꯑꯣꯏꯗꯦꯀꯣ꯫ ꯁꯥꯕꯗꯤ ꯁꯥꯏ ꯃꯅꯤꯄꯨꯔꯗꯗꯤ꯫ ꯁꯥꯕꯗꯤ ꯁꯥꯏ, ꯑꯗꯨꯁꯨ ꯌꯥꯝ ꯀꯟꯅ ꯁꯥꯕ ꯑꯣꯏꯗ꯭ꯔꯒꯁꯨ, ꯁꯤꯗꯗꯤ ꯑꯌꯨꯛ ꯅꯨꯡꯊꯤꯟꯁꯨ ꯑꯗꯨꯝ ꯏꯪꯉꯦ ꯍꯧꯖꯤꯛ, ꯅꯨꯡꯗꯥꯡꯁꯨ ꯑꯗꯨꯝ, ꯅꯨꯡꯗꯥꯡꯗꯤ ꯏꯪꯉꯦ, ꯑꯩꯈꯣꯏ ꯐꯩꯖꯨꯞ ꯁꯨꯞꯄꯦꯕ꯫ ꯃꯅꯤꯄꯨꯔꯗꯗꯤ ꯐꯩꯖꯨꯞ ꯁꯨꯞꯄꯗ ꯍꯨꯃꯥꯡ ꯁꯧꯗꯅ ꯇꯧꯋꯦꯕ ꯑꯩꯈꯣꯏꯀꯣ꯫ Perfect combination. ꯆꯥꯕꯁꯨ ꯂꯥꯏꯛ ꯇꯧꯔꯛꯑꯣ ꯔꯤꯀꯥꯔꯗꯣ꯫ ꯑꯁ, ꯉꯁꯤꯒꯤ ꯆꯥꯕꯁꯦ, ꯉꯥꯏꯈꯣ ꯃꯌꯥꯝ, ꯋꯥꯔꯧꯕꯤꯕ ꯌꯥꯗꯦ꯫ ꯑꯩꯈꯣꯏ ꯄ꯭ꯔꯤꯇꯤꯁꯦ, ꯃꯥꯁꯨ ꯍꯧꯖꯤꯛ ꯀꯦꯃꯦꯔꯥ ꯃꯃꯥꯡꯗ ꯌꯥꯝ ꯏꯀꯥꯏꯔꯤꯕ꯫ ꯑꯗꯣ ꯑꯝꯇꯪ ꯃꯥ ꯈꯤꯇꯪ ꯐꯖꯈꯤꯖꯅꯨ꯫ ꯃꯥ ꯈꯤꯇꯪ ꯐꯔꯀꯥꯟꯗ ꯇꯧꯒꯦ꯫ ꯍꯧꯖꯤꯛꯇꯤ ꯃꯥ ꯀꯦꯃꯦꯔꯥ ꯐꯖꯈꯤꯖꯅꯨ ꯍꯥꯏꯕꯗꯤ ꯏꯀꯥꯏꯕ ꯐꯈꯤꯖꯅꯨ ꯍꯥꯏꯕ꯫ ꯑꯗꯨꯀꯥꯟꯗ ꯇꯧꯒꯦ꯫ ꯅꯠꯇ꯭ꯔꯗꯤ ꯃꯥꯁꯦ ꯏꯀꯥꯏꯗꯅ ꯆꯥꯐꯝ ꯊꯛꯐꯝꯒ ꯒ꯭ꯌꯥꯟ ꯃꯦꯟ ꯇꯥꯔꯔꯣꯏꯕ꯫ ꯃꯥ ꯏꯀꯥꯏꯗꯅ ꯐꯤꯡ ꯐꯤꯡ ꯆꯣꯡꯉꯦꯕ꯫ ꯑꯩ ꯇꯧꯔꯛꯀꯦ ꯍꯌꯦꯡ꯫ ꯆꯥꯛꯇꯨ꯫ ꯑꯗꯣ ꯍꯌꯦꯡ ꯈꯤꯇꯪ ꯀꯩꯅꯣ ꯇꯧꯔꯀꯥꯟꯗ ꯇꯧꯔꯛꯀꯦꯕ꯫ ꯆꯥꯗ꯭ꯔꯤꯌꯦ, ꯆꯥꯛ ꯆꯥꯗꯣꯔꯦ꯫ ꯍꯥꯏ ꯔꯤꯀꯥꯔꯗꯣ ꯍꯥꯏꯔꯦ꯫ ꯍꯥꯏ꯫ ꯀꯤꯀꯤꯝ꯫ ꯍꯥꯏ, ꯆꯤꯆꯦ ꯑꯣꯔ ꯗꯗꯥ꯫ ꯀꯗꯥꯏꯅꯣ? ꯍꯥꯏ, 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 ꯔꯤꯀꯥꯔꯗꯣ꯫ ꯑꯣ꯫ ꯀꯩꯅꯣ? ꯁꯪꯒꯤꯇꯥ ꯏꯟ ꯍꯣꯝ ꯍꯥꯏ꯫ ꯕ꯭ꯔꯣ, ꯁꯪꯒꯤꯇꯥꯗꯤ ꯂꯥꯛꯇ꯭ꯔꯣ? ꯂꯥꯛꯇ꯭ꯔꯦ, ꯂꯥꯛꯇ꯭ꯔꯦ, ꯁꯪꯒꯤꯇꯥ ꯃꯌꯨꯝꯗ ꯂꯩꯍꯧꯔꯦ꯫ Good night, good night, good night, ꯑꯈꯤꯔꯝ꯫ ꯆꯥꯕꯁꯨ ꯂꯥꯏꯚ ꯇꯧꯋꯣ, ꯔꯤꯀꯥꯔꯗꯣ꯫ ꯕ꯭ꯔꯣ, ꯀꯗꯥꯏꯗ ꯂꯩꯒꯦ? ꯃꯅꯤꯄꯨꯔꯗꯔꯣ? ꯅꯠꯇꯤꯌꯦ, ꯍꯧꯖꯤꯛ ꯁꯤꯛꯀꯤꯝꯗ ꯂꯩꯌꯦ꯫ ꯑꯩꯅ ꯚꯤꯗꯤꯑꯣ ꯍꯟꯗꯛ ꯊꯥꯒꯠꯂꯛꯄ ꯚꯤꯗꯤꯑꯣꯁꯤꯡꯗꯣ ꯌꯨꯝꯗ ꯅꯝꯈꯤꯕ ꯚꯤꯗꯤꯑꯣꯅꯦꯕꯀꯣ꯫ ꯑꯗꯣ ꯑꯩꯅ ꯌꯨꯝꯗ ꯂꯩꯔꯤꯉꯩꯗ ꯊꯥꯒꯠꯄ ꯉꯝꯍꯧꯗꯕ ꯍꯥꯏꯇꯥꯔꯦ, ꯁꯦꯝꯕ ꯉꯝꯍꯧꯗꯕꯁꯤꯡꯗꯣ ꯑꯩꯅ ꯁꯤ ꯌꯧꯔꯀꯥꯟꯗ ꯑꯃꯨꯛ ꯁꯦꯝꯃꯒ ꯊꯥꯒꯠꯄꯅꯦꯕ꯫ ꯀꯟꯐ꯭ꯌꯨꯁ ꯆꯠꯂꯝꯃꯅꯤꯕ ꯀꯣ꯫ ꯆꯠꯂꯝꯃꯣꯏꯗ꯫ ꯕ꯭ꯔꯣ, ꯀꯗꯥꯏꯗꯒꯤ ꯃꯅꯤꯄꯨꯔꯗ? ꯀꯗꯥꯏꯗ ꯂꯩꯒꯦ ꯃꯅꯤꯄꯨꯔꯗꯔꯣ ꯍꯥꯏ꯫ ꯇꯥꯃꯣ, ꯀꯩ ꯃꯊꯦꯜ ꯆꯥꯔꯒꯦ? ꯆꯥꯗ꯭ꯔꯤꯌꯦ꯫ ꯆꯥꯗ꯭ꯔꯤ, ꯑꯟꯖꯟ, ꯑꯩꯈꯣꯏ ꯆꯥꯗꯣꯏꯒꯤ ꯇꯧꯔꯤ ꯍꯧꯖꯤꯛꯁꯦ꯫ ꯀꯩꯅꯣꯅꯦ, ꯍꯪꯒꯥꯝ ꯊꯣꯡꯉꯦ꯫ ꯍꯪꯒꯥꯝ ꯊꯣꯡꯉꯒ ꯁꯤꯡꯖꯨ ꯑꯃꯅꯦ, ꯀꯧꯈꯥ ꯕꯣꯔꯥ ꯑꯃ ꯇꯧꯋꯦ, ꯌꯨꯝꯗꯒꯤ ꯄꯨꯔꯛꯄ ꯀꯧꯈꯥ ꯀꯣ꯫ ꯑꯗꯨꯒ ꯑꯩ ꯕꯣꯔꯥ ꯑꯃ ꯇꯧꯔꯦ, ꯑꯂꯨ꯫ ꯁꯤꯛꯀꯤꯝ ꯑꯦꯛꯁꯄ꯭ꯂꯣꯔ ꯇꯧꯕꯒꯤ ꯚꯤꯗꯤꯑꯣ ꯁꯦꯝꯃꯛꯑꯣ꯫ ꯁꯤꯛꯀꯤꯝꯒꯤ ꯚꯤꯗꯤꯑꯣ ꯑꯩꯒꯤ ꯀꯩꯅꯣꯗ ꯌꯦꯡꯉꯣ, ꯑꯗ ꯂꯣꯏ ꯌꯥꯎꯕꯅꯦ꯫ ꯁꯤꯛꯀꯤꯝ, ꯅꯣꯔꯠ ꯁꯤꯛꯀꯤꯝ, ꯁꯥꯎꯠ ꯁꯤꯛꯀꯤꯝ, ꯁꯤꯛꯀꯤꯝꯒꯤ ꯃꯐꯝ ꯈꯨꯗꯤꯡꯃꯛ ꯂꯣꯏ ꯌꯥꯎꯔꯕꯅꯦ ꯑꯩꯉꯣꯟꯗ꯫ ꯌꯥꯎꯕ꯭ꯔꯕ? ꯌꯥꯎꯕꯅꯦ, ꯑꯩꯈꯣꯏ ꯊꯥꯏꯅ ꯆꯠꯂꯨꯕꯒꯤ ꯂꯣꯏ ꯌꯥꯎꯕꯅꯦ ꯁꯤꯛꯀꯤꯝꯒꯤ꯫ ꯑꯗꯣ ꯍꯌꯦꯡ ꯑꯃꯨꯛ ꯀꯣꯟꯅ ꯑꯃꯨꯛ ꯐꯖꯅ ꯐꯦꯃꯤꯂꯤꯒ ꯇꯧꯔꯒ ꯆꯠꯄꯒꯤꯁꯨ ꯑꯃꯨꯛ ꯀꯩꯅꯣ ꯇꯧꯔꯛꯀꯦ꯫ ꯌꯦꯡꯖꯒꯦ ꯑꯃꯨꯛꯇ꯫ ꯑꯒꯨꯕꯤꯁꯤ ꯇꯧꯔꯤꯁꯦ ꯈꯨꯠ ꯂꯦꯡꯕꯤ ꯁꯥꯟꯅꯔꯤ ꯃꯥ꯫ ꯃꯅꯤꯄꯨꯔꯒ ꯁꯤꯛꯀꯤꯝꯒ ꯀꯔꯝꯕꯅ ꯍꯦꯟꯅ ꯅꯨꯡꯉꯥꯏꯒꯦ? ꯅꯨꯡꯉꯥꯏꯕꯗꯤ ꯏꯔꯩꯕꯥꯛ ꯄꯣꯛꯄ ꯂꯝꯗꯨꯅ ꯀꯃꯥꯏꯅ ꯍꯦꯜꯂꯣꯏꯗꯣꯏꯅꯣ? ꯑꯗꯣ ꯁꯤꯛꯀꯤꯝꯁꯤꯁꯨ ꯅꯨꯡꯉꯥꯏꯇꯕ, ꯌꯥꯝ ꯅꯨꯡꯉꯥꯏꯕ ꯂꯝꯅꯦ, ꯅꯨꯡꯉꯥꯏꯇꯕ ꯂꯝꯅꯦ ꯍꯥꯏꯕꯗꯤ ꯌꯥꯔꯣꯏ꯫ ꯃꯣꯏ ꯂꯝꯁꯨ ꯌꯥꯝ ꯄꯤꯁꯐꯨꯜ ꯑꯣꯏ, ꯌꯥꯝ ꯅꯨꯡꯉꯥꯏ, ꯃꯤꯁꯤꯡꯁꯦ ꯒꯨꯟꯗꯥ ꯐꯟꯗꯥ ꯇꯧꯗꯦ, ꯌꯥꯝ ꯁꯤꯝꯄꯜ ꯑꯣꯏ, ꯂꯩꯕꯗꯤ ꯌꯥꯝ ꯅꯨꯡꯉꯥꯏ ꯃꯣꯏ ꯂꯝꯁꯦ꯫ Happy Holi, happy Holi. ꯑꯩꯈꯣꯏ ꯑꯒꯨꯕꯤ ꯂꯦꯡꯕꯤ ꯁꯥꯟꯅꯔꯤꯗꯣ꯫ ꯄ꯭ꯔꯤꯇꯤ ꯃꯁꯛ, ꯄ꯭ꯔꯤꯇꯤ! ꯇꯣ, ꯑꯁꯤꯗ ꯀꯩꯅꯣꯁꯦ ꯑꯝꯇ ꯄꯤꯔꯛꯑꯣ꯫ ꯑꯩꯈꯣꯏ ꯄ꯭ꯔꯤꯇꯤ ꯏꯀꯥꯏꯈ꯭ꯔꯦ꯫ ꯁꯤꯛꯀꯤꯝꯗ ꯀꯣꯔꯣꯅꯥ ꯁꯦꯀꯦꯟ ꯋꯦꯕꯇꯣ ꯀꯃꯥꯏꯅ ꯇꯧꯒꯦ? ꯀꯣꯔꯣꯅꯥ ꯁꯦꯀꯦꯟ ꯋꯦꯕ ꯂꯥꯛꯇ꯭ꯔꯤ ꯍꯧꯖꯤꯛꯐꯥꯎꯗꯤ꯫ ꯑꯩꯈꯣꯏꯁꯨ ꯆꯥꯛ ꯆꯥꯗꯣꯔꯦ꯫ ꯑꯣ, ꯆꯥꯔꯣ, ꯆꯥꯔꯣ꯫ ꯐꯔꯦ, ꯐꯔꯦ꯫ ꯆꯥꯕꯤꯔꯣ, ꯆꯥꯕꯤꯔꯣ꯫ ꯑꯩꯈꯣꯏꯁꯨ ꯆꯥꯅꯕ ꯇꯧꯔꯒꯦ꯫ Please, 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 shout out my name. Happy Holi. Thoi Arti, Thoi Arti, happy Holi. Happy Holi, Thoi Arti. Thoi Artigi shout out ꯑꯝꯇ ꯃꯌꯥꯝ ꯇꯧꯖꯔꯤ꯫ Happy Holi. Thoi Arti, happy Holi. ꯌꯥꯝ ꯅꯨꯡꯁꯤꯌꯦ, we love you high. ꯇꯩꯌꯣ꯫ ꯑꯩ ꯃꯩꯇꯩ ꯏ꯫ ꯀꯩ ꯍꯥꯏꯅꯣꯕ? ꯁꯪꯒꯤꯇꯥꯗꯣ ꯀꯔꯤ? ꯑꯩꯒꯤ ꯃꯤꯡꯁꯨ ꯀꯧꯕꯤꯔꯛꯑꯣ, ꯍꯦꯄꯤ ꯍꯣꯂꯤ꯫ ꯑꯩ ꯃꯩꯇꯩ ꯏ꯫ ꯀꯩ ꯍꯥꯏꯅꯣ? ꯕꯤꯁꯥ ꯀꯪꯂꯥꯁꯥ ꯀꯣ? BS ꯀꯪꯂꯥꯁꯥ꯫ ꯑꯩ ꯃꯩꯇꯩ ꯏ꯫ BS ꯀꯪꯂꯥꯁꯥ꯫ Hello, please shout out me high. ꯑꯁꯤ ꯀꯩ ꯍꯥꯏꯅꯣ? XX cute kitten. Cute kitty. Cute kitten. XX. XX. Thoi Arti. ꯍꯥꯎ꯫ ꯍꯔꯥꯎꯔꯕꯣ ꯍꯥꯏ꯫ ꯕ꯭ꯔꯣꯒꯤ ꯆꯦꯅꯦꯜꯁꯦ ꯌꯦꯡꯕꯗ ꯌꯥꯝꯅ ꯅꯨꯡꯉꯥꯏ꯫ Thank you very much. Thank you. ꯁꯪꯒꯤꯇꯥꯗꯣ ꯎꯗꯕꯁꯦ ꯌꯥꯝꯅ ꯅꯨꯡꯉꯥꯏꯇꯦ꯫ ꯑꯩꯈꯣꯏꯁꯨ ꯌꯥꯝ ꯅꯨꯡꯉꯥꯏꯇꯦ ꯃꯥ ꯂꯩꯍꯧꯕꯗꯣ꯫ ꯑꯗꯣ ꯑꯩꯈꯣꯏꯅ ꯅꯨꯡꯉꯥꯏꯇꯦꯅꯁꯨ ꯃꯤꯅ, ꯃꯥꯅ ꯂꯥꯛꯇ꯭ꯔꯕꯅꯤꯅ ꯎꯄꯥꯏꯗꯤ ꯂꯩꯇ꯭ꯔꯦ꯫ ꯔꯤꯀꯥꯔꯗꯣ ꯍꯦꯛ ꯀꯩ ꯍꯥꯏꯅꯣ? ꯎꯕꯗ ꯑꯩꯗꯤ ꯐꯣꯇꯣ ꯅꯝꯃꯤꯟꯅꯔꯗꯕꯅꯤ꯫ ꯑꯣꯇꯣꯒ꯭ꯔꯥꯐꯀ ꯂꯧꯗꯣꯏꯅꯦ꯫ ꯑꯣꯇꯣꯒ꯭ꯔꯥꯐ꯫ ꯃꯅꯤꯄꯨꯔꯗ ꯂꯩꯔꯤꯕ꯭ꯔꯣ, ꯕ꯭ꯔꯣ? ꯂꯩꯇ꯭ꯔꯦ, ꯍꯧꯖꯤꯛ ꯆꯪꯉꯦ꯫ ꯅꯍꯥꯟ ꯌꯧꯔꯛꯑꯦ꯫ Auto detailing. ꯀꯔꯤ ꯊꯕꯛ ꯇꯧꯔꯤꯅꯣ ꯁꯤꯛꯀꯤꯝꯗ? ꯀꯥꯔ ꯑꯣꯇꯣ ꯑꯩꯒꯤꯁꯦ ꯒꯥꯔꯤ ꯗꯤꯇꯦꯂꯤꯡ ꯇꯧꯔꯤꯌꯦ꯫ ꯑꯩꯒꯤꯁꯨ ꯁꯤꯗ ꯕ꯭ꯂꯣꯛ ꯇꯧꯔꯤꯌꯦ, ꯕ꯭ꯔꯣ, ꯆꯦꯅꯦꯜ꯫ ꯂꯩꯌꯦ, ꯑꯗꯣ ꯁꯕꯁꯀ꯭ꯔꯥꯏꯕ ꯇꯧꯍꯟꯕꯤꯔꯛꯑꯣ꯫ ꯆꯦꯅꯦꯜ ꯃꯃꯤꯡꯗꯤ? ꯆꯦꯅꯦꯜ ꯃꯥꯏꯁꯦ ꯑꯩ ꯃꯩꯇꯩ ꯏ ꯍꯥꯏꯁꯤ ꯅꯠꯇ꯭ꯔꯣ? ꯑꯩ ꯃꯩꯇꯩ ꯏ BS ꯀꯪꯂꯥꯁꯥ꯫ ꯇꯧꯔꯛꯀꯦ, ꯇꯧꯔꯛꯀꯦ꯫ ꯑꯩ ꯃꯩꯇꯩ ꯏ BS ꯀꯪꯂꯥꯁꯥꯁꯦ ꯃꯌꯥꯝ ꯃꯥꯏ ꯆꯦꯅꯦꯜ ꯂꯩ ꯍꯥꯏꯌꯦ, ꯑꯗꯨꯝ ꯆꯦꯛ ꯇꯧꯕꯤꯌꯣ ꯕ꯭ꯔꯗꯔꯁꯤꯒꯤ꯫ ꯃꯌꯥꯝ ꯅꯨꯡꯉꯥꯏꯔꯒꯗꯤ ꯁꯕꯁꯀ꯭ꯔꯥꯏꯕ ꯑꯗꯨꯝ ꯇꯧꯁꯟꯕꯤꯌꯣ, ꯄꯥꯝꯕꯤꯔꯒꯗꯤ꯫ ꯍꯥꯏ ꯇꯥꯃꯣ, ꯍꯦꯄꯤ ꯌꯥꯎꯁꯪ ꯄꯥꯅꯤꯄꯨꯔꯤꯅ ꯍꯥꯏꯔꯛꯏꯌꯦ꯫ ꯄꯥꯅꯤꯄꯨꯔꯤ, ꯍꯦꯄꯤ ꯌꯥꯎꯁꯪ ꯄꯥꯅꯤꯄꯨꯔꯤ꯫ ꯑꯩꯒꯤꯁꯦ ꯑꯝꯇ ꯈꯨꯝꯕꯤꯔꯛꯑꯣ, ꯁꯪꯒꯤꯇꯥꯗꯣ ꯀꯔꯤꯒꯤ ꯂꯥꯛꯇ꯭ꯔꯤꯕꯅꯣ? ꯁꯪꯒꯤꯇꯥ ꯂꯥꯛꯇꯕꯗꯤ ꯑꯩ ꯈꯪꯗꯤꯌꯦ꯫ ꯁꯪꯒꯤꯇꯥꯗꯣ, ꯃꯥꯗꯣ ꯃꯌꯨꯝꯗ ꯃꯤ ꯂꯩꯇ꯭ꯔꯦꯕ, ꯑꯗꯨꯅꯅꯦ ꯃꯥ ꯂꯩꯍꯧꯔꯒꯦꯅ ꯃꯥꯁꯦ ꯂꯩꯖꯍꯧꯔꯕ꯫ ꯑꯗꯨꯅꯅꯦ ꯃꯌꯨꯝꯗ ꯆꯠꯈ꯭ꯔꯦꯕ ꯃꯥꯗꯣ, ꯑꯗꯨꯅꯅꯦꯕ꯫ ꯍꯦꯄꯤ ꯌꯥꯎꯁꯪ ꯐ꯭ꯔꯣꯝ ꯃꯤꯔꯥꯡ ꯃꯍꯨꯝ family. Happy Yaosang Mirang Mahum family, Prashant and ꯐꯦꯃꯤꯂꯤꯗꯒꯤ happy Yaosang. ꯌꯥꯎꯁꯪꯗꯤ ꯌꯥꯎ ꯐꯪꯗ꯭ꯔꯦ ꯑꯩꯈꯣꯏꯗꯤ꯫ ꯑꯗꯣ ꯑꯦꯜꯕꯝꯗꯣ ꯄꯣꯁ ꯇꯥꯏ, ꯑꯩ ꯌꯦꯡꯉꯦ ꯉꯁꯥꯏ꯫ ꯍꯦꯔꯣ ꯁꯥꯕ ꯄꯛꯆꯩ꯫ ꯃꯊꯪꯁꯨ ꯀꯨꯝꯊꯔꯛꯑꯣ꯫ ꯍꯥꯏ ꯇꯥꯃꯣ, ꯍꯦꯄꯤ ꯌꯥꯎꯁꯪ, ꯍꯦꯄꯤ ꯌꯥꯎꯁꯪ, ꯍꯦꯄꯤ ꯌꯥꯎꯁꯪ꯫ Thank you bro, thank you. Ricardo class ꯀꯌꯥ ꯀꯥꯔꯒꯦ? ꯔꯤꯀꯥꯔꯗꯣ ꯀ꯭ꯂꯥꯁ ꯍꯧꯖꯤꯛ 7, ꯄ꯭ꯔꯦꯖꯦꯟ 7꯫ ꯇꯥꯃꯣ꯫ ꯏꯅꯝꯃꯗꯨ ꯎꯗꯦ, ꯀꯥꯏꯗ ꯂꯩꯒꯦ ꯏꯅꯝꯃ ꯇꯨ? ꯏꯅꯝꯃ is here. Yes, ꯏꯅꯝꯃ is here. Googly is here. To, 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 ꯒꯨꯒꯂꯤꯅ ꯅꯩꯈꯥꯏꯖꯧ꯫ ꯇꯥꯃꯣ, ꯑꯩ ꯑꯟꯖꯟ꯫ ꯑꯣ꯫ ꯏꯅꯝꯃꯗꯤ ꯎꯗꯦ, thank you ꯍꯥꯏ꯫ ꯑꯩꯒꯤ ꯃꯤꯡ ꯕꯣꯌꯤꯡ ꯀꯧꯖꯩꯌꯦ ꯕ꯭ꯔꯣ꯫ ꯑꯗꯣ ꯕ꯭ꯔꯣ, ꯌꯥꯎꯁꯪꯗꯤ ꯇꯧꯗ꯭ꯔꯕꯣ? ꯌꯥꯎꯁꯪ ꯇꯧꯋꯦ꯫ ꯉꯁꯥꯏ ꯑꯌꯨꯛꯁꯦ ꯌꯦꯔꯨꯝ ꯊꯣꯡꯉ ꯐꯖꯅ ꯆꯥꯁꯜꯂ ꯐꯃꯨꯡꯗ ꯇꯨꯝꯃꯒ ꯑꯩꯈꯣꯏ ꯌꯥꯎꯁꯪ ꯐꯖꯅ ꯇꯧꯈ꯭ꯔꯦ ꯉꯁꯤꯗꯤ꯫ ꯑꯩꯈꯣꯏ ꯁ꯭ꯋꯥꯏꯗ ꯇꯧꯕ ꯃꯣꯏꯒꯤ ꯃꯌꯥꯡꯈꯩ ꯑꯕꯦꯔ ꯇꯩꯅꯕꯗꯣ ꯑꯗꯨꯗꯤ ꯌꯥꯎꯗ꯭ꯔꯦꯕ ꯇꯟꯗꯅꯀꯣ꯫ ꯑꯗꯣ ꯆꯥꯛꯁꯦ ꯅꯍꯥꯟ ꯂꯥꯛꯄꯒꯤ ꯏꯁꯥꯁꯦ ꯈꯔꯁꯨ ꯋꯥꯕꯗꯨꯗ ꯆꯥꯛ ꯐꯖꯅ ꯊꯣꯡꯉꯦ, ꯌꯦꯔꯨꯝꯁꯦ ꯐꯖꯅ ꯊꯣꯡꯉꯦ, ꯑꯗꯨ ꯆꯥꯁꯜꯂꯒ ꯐꯃꯨꯡꯗ, ꯏꯪꯁꯨ ꯏꯪꯉꯦꯕ ꯑꯩꯈꯣꯏ ꯁꯤꯗꯗꯤꯀꯣ, ꯉꯁꯤ ꯅꯨꯡꯁꯥ ꯁꯨꯡꯊꯣꯛ ꯊꯣꯛꯇꯦꯕ꯫ ꯑꯗ ꯀꯥꯏꯗꯒꯤ ꯏꯁꯤꯡꯒ ꯍꯩꯅꯕꯗꯣ ꯑꯩ ꯉꯝꯃꯔꯣꯏꯗꯧꯕ꯫ ꯑꯗꯣ ꯐꯖꯅ ꯇꯨꯝꯃꯦ ꯑꯩꯈꯣꯏ꯫ ꯏꯄꯥ ꯏꯆꯥ ꯃꯌꯥꯝ ꯄꯨꯂꯞ ꯇꯨꯝꯃꯦ ꯑꯩꯈꯣꯏ꯫ ꯅꯨꯡꯗꯥꯡꯋꯥꯏꯔꯝꯗ ꯍꯧꯒꯠꯂꯛꯑꯦ ꯑꯗꯨꯒ꯫ ꯍꯦꯄꯤ ꯌꯥꯎꯁꯪ ꯏꯅꯝꯃ꯫ ꯍꯦꯄꯤ ꯌꯥꯎꯁꯪ꯫ ꯌꯥꯎꯍꯟꯕꯤꯔꯛꯑꯣ꯫ ꯏꯅꯝꯃ ꯂꯩ ꯁꯤꯗ꯫ ꯖꯦꯁ꯭ꯔꯤ ꯔꯥꯝ ꯃꯌꯥꯝ꯫ ꯀꯩ ꯍꯥꯏꯅꯣ? ꯄꯨꯟꯁꯤꯁꯤꯡ꯫ ꯖꯦꯁ꯭ꯔꯤ ꯔꯝ, ꯀꯩ ꯍꯥꯏꯅꯣ? ꯃꯌꯥꯝ꯫ ꯑꯁ, ꯈꯪꯗ꯭ꯔꯦꯗ꯫ ꯀꯩ ꯃꯊꯦꯜ ꯆꯥꯔꯒꯦ, ꯑꯪꯀꯜ? ꯑꯩꯈꯣꯏ ꯍꯧꯖꯤꯛ ꯆꯥꯗꯣꯏ ꯇꯧꯔꯤꯌꯦ꯫ ꯑꯩ ꯂꯥꯏꯚ ꯇꯧꯕꯁꯤꯗ ꯆꯥꯛ ꯂꯣꯏ ꯄꯨꯊꯣꯛꯑ ꯂꯩꯔꯝꯅꯦ꯫ ꯑꯗꯣ ꯑꯩ ꯂꯣꯏꯁꯤꯟꯅꯕ ꯇꯧꯔꯒꯦ꯫ ꯃꯌꯥꯝ ꯆꯥꯛꯇꯤ ꯄꯨꯊꯣꯛꯑꯕꯅꯦ꯫ ꯑꯗꯣ ꯆꯥꯅꯕ ꯍꯥꯏꯅ ꯃꯌꯥꯝꯁꯦ ꯉꯥꯏꯅꯔꯦ꯫ ꯔꯤꯀꯥꯔꯗꯣ, ꯁꯤꯛꯀꯤꯝꯗ ꯂꯩꯕ ꯅꯨꯡꯉꯥꯏꯕ꯭ꯔꯣ? ꯍꯦꯄꯤ ꯍꯣꯂꯤ꯫ ꯅꯨꯡꯉꯥꯏ ꯁꯤꯛꯀꯤꯝꯁꯦ꯫ ꯅꯨꯡꯉꯥꯏꯕ꯭ꯔꯣ? ꯅꯉꯣꯟꯗꯅꯤ ꯆꯠꯇꯣꯏ꯫ ꯑꯣ, ꯅꯨꯡꯉꯥꯏꯌꯦ ꯌꯥꯝꯅ꯫ ꯑꯗꯣ ꯃꯅꯤꯄꯨꯔꯗꯁꯨ ꯊꯣꯛꯂꯛꯂꯗꯤ ꯅꯨꯡꯉꯥꯏ꯫ ꯑꯝꯇ ꯍꯥꯏꯕꯤꯔꯛꯑꯣ꯫ ꯑꯃꯨꯛꯇꯪꯗꯤ ꯊꯦꯡꯅꯁꯦ꯫ ꯍꯣꯏ, ꯊꯦꯡꯅꯁꯤ, ꯊꯦꯡꯅꯁꯤ꯫ ꯑꯗꯣ ꯃꯌꯥꯝ, ꯂꯥꯏꯚꯁꯤꯒꯤ ꯑꯔꯣꯏꯕ ꯍꯥꯏꯇꯥꯔꯦꯀꯣ, ꯂꯣꯏꯁꯤꯜꯂꯛꯄ ꯑꯣꯏꯅ ꯑꯩ ꯃꯌꯥꯝꯗ ꯀꯩꯅꯣꯝꯇ ꯁꯦꯡꯗꯣꯛꯆꯍꯧꯒꯦ꯫ ꯑꯩ ꯍꯟꯗꯛ ꯊꯣꯛꯂꯛꯄꯗ ꯑꯩꯉꯣꯟꯗ ꯎꯅꯁꯦ, ꯊꯦꯡꯅꯁꯦꯅ ꯍꯥꯏꯔꯛꯄ, ꯑꯗꯒꯤ ꯑꯩꯉꯣꯟꯗ ꯃꯦꯁꯦꯖ ꯊꯥꯕꯤꯔꯛꯄ, ꯐꯣꯟ ꯇꯧꯔꯝꯕ ꯃꯌꯥꯝ ꯌꯥꯎꯋꯦꯀꯣ꯫ ꯑꯩꯁꯦ ꯌꯥꯝ ꯀꯪꯕꯗꯤ ꯇꯥꯔꯕ, ꯑꯗꯣ ꯑꯩꯁꯦ ꯊꯦꯡꯅꯕ ꯉꯝꯍꯧꯗ꯭ꯔꯦꯕ꯫ ꯑꯩ ꯊꯕꯛ ꯌꯥꯝ ꯆꯤꯟꯈ꯭ꯔꯦꯕ ꯍꯟꯗꯛꯁꯦꯀꯣ꯫ ꯑꯩ ꯚꯤꯗꯤꯑꯣ ꯁꯦꯝꯕꯐꯥꯎ ꯀꯩꯅꯣ ꯇꯧꯗ꯭ꯔꯦꯕ꯫ ꯌꯥꯝ ꯆꯤꯜꯂꯦꯅ ꯁꯤ ꯆꯤꯟꯗ ꯍꯥꯏꯕꯗꯒꯤ ꯋꯥ ꯅꯠꯇꯦ, ꯃꯤꯅ ꯀꯩꯁꯨ ꯀꯩꯅꯣ ꯇꯧꯔꯔꯣꯏꯕ꯫ ꯑꯗꯨꯕꯨ ꯑꯩꯁꯦ ꯍꯥꯏꯕꯗꯤ ꯍꯟꯗꯛꯀꯤ ꯊꯣꯛꯏꯗꯨꯗꯤ ꯃꯦꯟ ꯑꯣꯏꯅ ꯉꯟꯅꯒ ꯊꯣꯛꯏꯗꯣ ꯊꯕꯛ ꯂꯩꯕꯒꯤ ꯊꯣꯛꯄꯅꯦꯕꯀꯣ꯫ ꯑꯗꯨꯅ ꯊꯕꯛꯇꯨꯗ ꯑꯗꯨꯝ ꯁꯨ ꯁꯨ ꯅꯩ ꯂꯩꯈꯤꯗꯅ ꯑꯩꯁꯦ ꯀꯩꯝꯇ ꯀꯩꯅꯣ ꯇꯧꯕ ꯉꯝꯗ꯭ꯔꯦꯕ꯫ ꯑꯗꯨꯅ ꯃꯌꯥꯝ ꯋꯥꯔꯧꯕꯤꯒꯅꯣ꯫ ꯑꯩ ꯃꯊꯪ ꯊꯣꯛꯂꯛꯄꯗ ꯑꯩ ꯁꯣꯏꯗꯅ ꯊꯦꯡꯅꯅꯕ, ꯎꯅꯅꯕ ꯑꯩ ꯇꯧꯖꯒꯦ ꯃꯌꯥꯝꯒ꯫ ꯑꯗꯣ ꯅꯨꯡꯁꯤꯗꯅ ꯃꯌꯥꯝꯅ ꯀꯧꯕꯤꯔꯛꯄ, ꯑꯗꯒꯤ ꯑꯝꯇ ꯀꯩꯅꯣ ꯇꯧꯁꯤ ꯈꯣꯠꯁꯦꯅ ꯍꯥꯏꯔꯛꯄꯁꯤꯡꯗꯣ ꯑꯩ ꯑꯝꯇ ꯀꯩꯅꯣ ꯇꯧꯍꯧꯗ꯭ꯔꯦꯕ꯫ ꯑꯗꯣ ꯋꯥꯔꯧꯕꯤꯕ ꯌꯥꯗꯦ ꯃꯌꯥꯝ꯫ ꯑꯩ ꯃꯊꯪꯒꯤ ꯊꯣꯛꯂꯛꯄꯁꯦ, ꯗꯤꯁꯦꯝꯕꯔ ꯊꯣꯛꯂꯛꯄꯁꯦ, ꯁꯤꯗꯗꯤ ꯑꯩ ꯁꯣꯏꯗꯅꯃꯛꯀꯤ ꯑꯩ ꯃꯌꯥꯝꯒ ꯎꯅꯅꯕ, ꯑꯩꯈꯣꯏ ꯐꯦꯃꯤꯂꯤ ꯃꯌꯥꯝ ꯄꯨꯂꯞ ꯇꯧꯔꯒꯀꯣ, ꯑꯒꯨꯕꯤꯁꯨ ꯈꯤꯇꯪ ꯆꯥꯎꯔꯅꯤꯗꯅ, ꯑꯗꯨꯀꯥꯟꯗ ꯑꯩ ꯃꯌꯥꯝꯁꯦ ꯄꯨꯂꯞ ꯎꯅꯅꯕ ꯑꯩ ꯁꯤꯟꯖꯔꯛꯀꯦ ꯃꯌꯥꯝ꯫ ꯑꯗꯨꯒ ꯃꯌꯥꯝ ꯑꯃꯨꯛꯇꯪ ꯄꯨꯂꯞ ꯎꯅꯁꯦ꯫ ꯍꯟꯗꯛꯀꯤꯗꯤ ꯑꯩꯁꯨ ꯄꯦꯟꯗ꯭ꯔꯦ, ꯑꯩꯉꯣꯟꯗ ꯍꯥꯏꯕꯤꯔꯛꯄ ꯃꯌꯥꯝꯗꯨꯁꯨ ꯄꯦꯜꯂꯝꯃꯔꯣꯏ, ꯑꯩ ꯈꯪꯉꯦ꯫ ꯁꯥꯎꯅꯤꯡꯕ ꯃꯤꯐꯥꯎ ꯌꯥꯎꯔꯝꯕꯅꯦꯕ, ꯑꯩ ꯈꯪꯉꯦꯕ꯫ ꯐꯣꯟꯒ ꯇꯧꯔꯝꯕ ꯃꯌꯥꯝ ꯌꯥꯎꯕꯅꯦꯕ, ꯑꯩ ꯀꯩꯅꯣ ꯇꯧꯕ ꯉꯝꯍꯧꯗ꯭ꯔꯦꯕ꯫ ꯑꯗꯣ ꯃꯌꯥꯝ ꯋꯥꯔꯧꯕꯤꯕ ꯌꯥꯗꯦ, ꯃꯊꯪꯗꯗꯤ ꯁꯨꯡꯁꯣꯏ ꯁꯣꯏꯗꯅ ꯑꯩ ꯃꯌꯥꯝꯒ ꯎꯅꯖꯅꯕ ꯑꯩ ꯁꯤꯟꯖꯔꯛꯀꯦ꯫ ꯑꯗꯣ ꯉꯁꯤꯒꯤꯗꯤ ꯃꯌꯥꯝꯁꯦ ꯆꯥꯛ ꯂꯥꯝꯅꯔꯦ꯫ ꯀꯃꯦꯟ ꯌꯥꯝ ꯌꯥꯝꯃꯦ꯫ ꯆꯥꯔꯁꯨ ꯂꯥꯏꯚ ꯇꯧꯔꯣꯏ꯫ Have a nice time. ꯕꯥꯃꯣꯟ ꯂꯩꯀꯥꯏ ꯂꯥꯛꯄ ꯀꯥꯎꯒꯅꯨꯀꯣ꯫ ꯑꯣ, ꯂꯥꯛꯀꯦ, ꯂꯥꯛꯀꯦ꯫ ꯕꯥꯃꯣꯟ ꯂꯩꯀꯥꯏ ꯂꯥꯛꯄ ꯀꯥꯎꯒꯅꯨ꯫ ꯂꯥꯛꯀꯦ, ꯂꯥꯛꯀꯦ, ꯕꯥꯃꯣꯟ ꯂꯩꯀꯥꯏꯗ ꯂꯥꯛꯀꯦ꯫ ꯑꯒꯨꯕꯤ, ꯍꯥꯏ, ꯍꯥꯏ꯫ ꯑꯒꯨꯕꯤ ꯍꯥꯏꯁꯦ ꯃꯃꯤꯡꯅꯤ꯫ ꯑꯒꯨꯕꯤ ꯍꯥꯏꯁꯦ ꯃꯃꯤꯡꯅꯦꯕ꯫ ꯑꯣ꯫ ꯁꯤꯛꯀꯤꯝ ꯌꯧꯗꯕꯤꯗ ꯑꯗꯨꯝ ꯍꯜꯂꯛꯎ ꯌꯥꯗ꯭ꯔꯥ? ꯑꯩ ꯍꯜꯂꯛꯄꯕꯨꯗꯤ ꯌꯥꯕꯅꯦꯕꯀꯣ, ꯑꯗꯣ ꯁꯤꯗ ꯌꯧꯔꯝꯗꯥꯏꯗꯣ ꯑꯗꯨꯅ ꯍꯦꯟꯅ ꯅꯛꯁꯜꯂꯛꯑꯕ, ꯑꯗꯨꯅꯅꯤ꯫ ꯅꯨꯡꯗꯥꯡꯒꯤ ꯀꯔꯤ ꯃꯊꯦꯜ? ꯉꯁꯤꯗꯤ ꯀꯥꯡꯁꯣꯏ ꯇꯧꯔꯦ꯫ ꯀꯥꯡꯁꯣꯏ꯫ Good night, Ricardo. Bye bye. Bye bye. Bye bye. I am Potatoꯁꯦ ꯀꯥꯔꯇꯤꯛꯂꯣ? ꯍꯥ? I am Potatoꯁꯦ ꯀꯥꯔꯇꯤꯛꯂꯣ? ꯃꯥꯔꯣ? ꯅꯨꯡꯗꯥꯡ꯫ ꯑꯣꯏꯔꯝꯅꯤ꯫ ꯀꯥꯔꯇꯤꯛ ꯅꯪꯔꯣ? ꯀꯃꯦꯟ ꯇꯧꯔꯛꯑꯣ꯫ ꯃꯌꯥꯝ ꯆꯥꯕꯗꯗꯤ ꯂꯥꯏꯚ ꯇꯧꯔꯔꯣꯏꯒꯦ, ꯋꯥꯔꯧꯕꯤꯕ ꯌꯥꯗꯦ꯫ ꯑꯩꯈꯣꯏꯒꯤꯁꯦ ꯏꯆꯥ ꯑꯃ ꯂꯥꯛꯄꯁꯦ, ꯄ꯭ꯔꯤꯇꯤꯁꯦ, ꯃꯥ ꯀꯩꯅꯣ ꯇꯧꯗꯦꯕ, ꯃꯥ ꯏꯀꯥꯏꯔꯤꯕ ꯀꯦꯃꯦꯔꯥ ꯌꯥꯝ꯫ ꯃꯥ ꯃꯁꯥꯒꯤ ꯆꯥꯛ ꯆꯥꯕꯗꯕꯨ ꯍꯧꯖꯤꯛ ꯌꯥꯝ ꯏꯀꯥꯏꯅ ꯆꯥꯔꯤꯕ꯫ ꯑꯗꯨꯅ ꯀꯩꯅꯣ ꯇꯧꯔꯒꯗꯤ, ꯂꯥꯏꯚꯀ ꯇꯧꯁꯟꯕꯤꯔꯗꯤ ꯆꯥꯛ ꯆꯥꯗꯗꯅ ꯍꯣꯔꯦꯟ ꯅꯨꯡꯗꯥꯡ ꯃꯥ ꯃꯉꯥꯛꯅ ꯇꯧꯕꯗ꯫ ꯁꯤ ꯀꯦꯃꯦꯔꯥ ꯑꯃꯨꯛ ꯌꯦꯡꯉꯨ ꯌꯥꯗ꯭ꯔꯁꯨ ꯃꯀꯣꯛꯀ ꯄꯨꯔꯥ ꯄꯨꯔꯥ ꯍꯥꯏꯗꯣꯛꯑ ꯂꯩꯁꯦ꯫ ꯑꯗꯨꯗ ꯂꯥꯏꯚꯀ ꯇꯧꯁꯜꯂꯨꯔꯗꯤ ꯃꯥ ꯍꯣꯔꯦꯟ ꯀꯩꯅꯣ ꯇꯧꯔꯦꯕ꯫ ꯃꯥꯅꯦ꯫ ꯇꯥꯃꯣ, ꯍꯣꯖꯥꯏ ꯑꯁꯥꯝꯗꯁꯨ ꯂꯥꯛꯑꯣ ꯑꯝꯇ꯫ ꯑꯣ, ꯍꯣꯏ, ꯑꯩ ꯀꯩꯅꯣ ꯇꯧꯕ, ꯍꯌꯦꯡ ꯑꯩꯅ ꯌꯨꯝꯗꯒ ꯂꯩꯔꯛꯄ ꯇꯥꯏꯃꯤꯡ ꯑꯗꯨ ꯀꯥꯟꯗ ꯀꯩꯅꯣ ꯇꯧꯔꯒꯗꯤ ꯑꯩ ꯁꯣꯏꯗꯅ ꯂꯥꯛꯀꯦ꯫ ꯇꯥꯃꯣ, ꯑꯒꯨꯕꯤ ꯎꯠꯂꯛꯑꯣ꯫ ꯑꯒꯨꯕꯤꯁꯤ ꯂꯩꯔꯦ꯫ ꯑꯒꯨꯕꯤ, ꯆꯥ, ꯆꯥꯒꯨꯕꯤ, ꯑꯦ, ꯆꯥꯒꯨꯕꯤ, ꯑꯣꯏ, ꯄꯥꯏꯁꯟꯈ꯭ꯔꯦ ꯇꯤꯚꯤ ꯃꯃꯥꯡꯗ꯫ ꯂꯥꯛꯑꯣ, ꯆꯥꯛ ꯆꯥꯅꯕ ꯇꯧꯔꯁꯤ ꯂꯥꯛꯑꯣ꯫ ꯆꯠꯂꯣ, ꯆꯠꯂꯣ꯫ ꯍꯦ꯫ ꯌꯨꯝꯁꯦ ꯀꯗꯥꯏꯗꯅꯣ? ꯑꯩꯒꯤ ꯌꯨꯝꯁꯦ ꯀꯩꯅꯣꯗꯒꯤꯅꯦ, ꯍꯩꯔꯥꯡ ꯒꯣꯏꯊꯣꯡꯗꯒꯤ꯫ ꯍꯩꯔꯥꯡ ꯒꯣꯏꯊꯣꯡ ꯑꯍꯩꯕꯝ ꯂꯩꯔꯛ꯫ ꯅꯨꯡꯕꯨꯗꯤ ꯅꯨꯡꯁꯤꯕꯨ ꯂꯝ ꯍꯦꯟꯕꯗ ꯁꯦꯟꯅꯕ ꯋꯥꯕ ꯂꯣꯏꯔꯦ ꯍꯧꯖꯤꯛ ꯑꯒꯨꯕꯤꯁꯦ꯫ ꯃꯌꯥꯝ, ꯑꯩ ꯍꯦꯄꯤ ꯌꯥꯎꯁꯪ, ꯍꯦꯄꯤ ꯌꯥꯎꯁꯪ꯫ Good night, Ricardo and ꯀꯥꯄꯁꯥꯟ꯫ Good night, good night, good night. ꯇꯣ, ꯆꯥꯛ ꯊꯤꯔꯦ ꯃꯌꯥꯝ꯫ ꯇꯣ, ꯑꯩꯈꯣꯏ ꯄꯤꯇꯤꯁꯤꯗ ꯌꯨꯡꯅ ꯂꯦꯞꯄ ꯂꯩꯔꯦ ꯃꯥ ꯍꯧꯖꯤꯛ꯫ ꯇꯣ, ꯑꯩꯈꯣꯏ ꯒꯣꯕꯤꯁꯤ ꯂꯩꯔꯦ꯫ ꯇꯣ, ꯕꯣꯔꯥꯒ ꯆꯥꯊꯔꯒ ꯆꯥꯊꯣꯏ ꯊꯣꯡ ꯂꯣꯟꯖꯔꯣ꯫ ꯇꯣ, ꯑꯩꯈꯣꯏ ꯇꯥꯅ ꯆꯥꯛ ꯊꯤꯊꯔꯦ ꯃꯌꯥꯝ꯫ ꯍꯧꯖꯤꯛ ꯆꯥꯅꯕ ꯇꯧꯔꯒꯦ꯫ ꯒꯨꯗ ꯅꯥꯏꯠ, ꯒꯨꯗ ꯅꯥꯏꯠ ꯃꯌꯥꯝ, ꯒꯨꯗ ꯅꯥꯏꯠ꯫ ꯂꯣꯏꯁꯤꯟꯖꯔꯒꯦ ꯉꯁꯤꯒꯤꯗꯤ꯫ ꯄꯤꯇꯤ, ꯄꯤꯇꯤ, ꯁꯦ, ꯒꯨꯗ ꯅꯥꯏꯠ ꯑꯝꯇ ꯍꯥꯏꯔꯣꯁꯦ꯫ ꯒꯨꯗ ꯅꯥꯏꯠꯇꯪ ꯍꯥꯏꯌꯣ, ꯑꯗꯨ ꯂꯣꯏꯔꯦ ꯀꯩꯗꯧꯔꯒꯦ꯫ Good night. Good night. ꯑꯩꯈꯣꯏ ꯄꯤꯇꯤꯅ ꯒꯨꯗ ꯅꯥꯏꯠ ꯍꯥꯏꯈ꯭ꯔꯦ ꯃꯌꯥꯝ꯫ ꯂꯣꯏꯁꯤꯟꯖꯔꯒꯦ ꯃꯌꯥꯝ, ꯃꯥ ꯏꯀꯥꯏꯔꯤꯕ ꯑꯗꯨꯅꯅꯦ꯫ ꯍꯌꯦꯡ ꯈꯤꯇꯪ ꯐꯔꯀꯥꯟꯗ ꯑꯃꯨꯛ ꯀꯩꯅꯣ ꯇꯧꯔꯛꯀꯦ꯫ ꯑꯔꯣꯏꯕ ꯑꯣꯏꯅ ꯑꯩꯈꯣꯏꯒꯤ ꯑꯒꯨꯕꯤ ꯎꯠꯆꯔꯛꯀꯦ꯫ ꯇꯨ, ꯁꯤꯗ ꯕꯣꯔꯥ ꯆꯥꯔ ꯂꯦꯞ ꯂꯩꯌꯣ꯫ ꯃꯁꯝ ꯏꯈꯣꯏ ꯈꯣꯏꯒꯦ꯫ ꯆꯥꯎ, ꯆꯥꯎ꯫ ꯆꯥꯎꯀꯣ꯫ ꯍꯥꯎꯕ꯭ꯔꯣ? ꯆꯥ, ꯍꯥꯎꯕ꯭ꯔꯣ? ꯍꯥꯎꯕ꯭ꯔꯣ ꯆꯥ? ꯕꯣꯔꯥ ꯍꯥꯎꯕ꯭ꯔꯣ? ꯍꯥꯎꯋꯦ꯫ ꯍꯥꯎꯋꯦ꯫ ꯒꯨꯗ꯫ ꯆꯥꯎ, ꯆꯥꯎ, ꯆꯥꯎ꯫ ꯍꯥꯎꯋꯦ꯫ ꯃꯌꯥꯝ, ꯒꯨꯗ ꯅꯥꯏꯠ, ꯒꯨꯗ ꯅꯥꯏꯠ꯫ ꯂꯣꯏꯁꯤꯟꯖꯔꯒꯦ ꯃꯌꯥꯝ꯫ Bye bye, bye bye, bye bye, bye bye. ꯑꯣꯛꯇ ꯂꯩꯇꯗꯤ ꯑꯩꯗꯤ ꯂꯣꯏꯔꯦ꯫ ꯋꯤꯡꯁꯇꯔꯒꯤ ꯈꯔ ꯈꯥꯛꯇꯕ ꯌꯥꯔꯣꯏꯗ꯭ꯔꯥ? ꯋꯤꯡꯁꯇꯔ ꯉꯁꯥꯏ ꯆꯥꯛ ꯐꯖꯅ ꯆꯥꯗꯕ ꯃꯥꯜꯂꯦ꯫ ꯆꯥꯗꯦ꯫ ꯀꯩꯒꯤꯅꯣ?